ꯍꯥꯏꯅꯤꯀꯣ꯫ ꯍꯥꯏꯗꯤ ꯑꯩꯈꯣꯏ ꯏꯆꯤꯟ ꯏꯅꯥꯎ ꯃꯁꯛ ꯈꯪꯅꯔꯛꯇꯕ꯫ ꯍꯥꯏꯗꯤ ꯏꯁꯥ ꯑꯩꯒꯤ ꯈꯨꯠ ꯈꯨꯗꯣꯝꯕꯤꯒꯤꯁꯦ ꯁꯣꯝꯅ ꯍꯥꯏꯗ꯭ꯔꯦ, ꯑꯩ ꯁꯣꯝꯅ ꯅꯝꯃꯨ ꯍꯥꯏꯅꯤꯀꯣ꯫ ꯍꯥꯏꯗꯤ ꯑꯩꯈꯣꯏ ꯏꯆꯤꯟ ꯏꯅꯥꯎ ꯃꯁꯛ ꯈꯪꯅꯔꯛꯇꯕ꯫ ꯍꯥꯏꯗꯤ ꯅꯤꯁꯥ ꯄꯁꯥꯁꯤꯅ ꯃꯥꯡꯍꯜꯂꯛꯄ ꯃꯌꯥꯝꯁꯦ꯫ ꯍꯧꯖꯤꯛ ꯄꯩꯁꯥ ꯇꯥꯕꯤꯔꯛꯀꯗ꯭ꯔꯥ ꯀꯥꯏꯅ ꯑꯩꯈꯣꯏꯒꯤ ꯏꯁꯥꯗ ꯉꯥꯏꯉꯝ ꯁꯤꯡꯉꯝꯗꯕꯒꯤꯀꯣ, ꯏꯁꯥꯅ ꯑꯗꯨꯝ ꯌꯦꯟ ꯀꯛꯁꯟꯕ ꯌꯥꯎꯁꯜꯂꯛꯑꯦ ꯍꯥꯏꯇꯥꯔꯦ꯫ ꯃꯔꯨꯞꯀꯤ ꯏꯆꯦꯗꯤ ꯑꯩꯒꯤ ꯏꯆꯦ ꯅꯠꯇꯕ꯭ꯔꯣ? ꯑꯗꯨ ꯑꯣꯏꯔꯗꯤ ꯑꯩꯈꯣꯏ ꯀꯦꯃꯦꯔꯥꯃꯦꯟꯒꯁꯦ ꯑꯩꯈꯣꯏ ꯅꯦꯄꯣꯅ ꯁꯥꯏꯀꯜ ꯍꯝꯕꯔ ꯑꯃ ꯇꯧꯔ ꯂꯧꯔ ꯆꯠꯂꯤꯅꯦꯕ꯫ ꯑꯩꯈꯣꯏ ꯑꯍꯨꯝꯁꯦ ꯄꯨꯟꯕ ꯌꯥꯗ꯭ꯔꯦ꯫ ꯑꯗꯣ ꯑꯩꯈꯣꯏ ꯃꯔꯨꯞꯅ ꯃꯔꯨꯞꯀꯤꯗꯃꯛꯇ ꯊꯋꯥꯏ ꯊꯥꯕꯕꯨ, ꯏꯁ, ꯀꯩꯗꯧꯕꯩ ꯄꯥꯝꯃꯨꯗꯣꯏꯅꯣ? ꯂꯣꯡꯍꯟꯕ, ꯃꯥꯂꯦ, ꯑꯩꯈꯣꯏ ꯃꯈꯣꯏꯗꯒꯤ ꯅꯥꯊꯩꯅꯕ ꯇꯧꯁꯤ꯫ ꯃꯈꯣꯏꯗꯤ ꯅꯤꯁꯥꯅ ꯇꯨꯡꯒꯤ ꯀꯔꯤ ꯀꯩꯗꯧꯕ ꯀꯩꯝꯇ ꯈꯟꯗ꯭ꯔꯕ ꯃꯤꯅꯤ꯫ ꯃꯈꯣꯏꯒ ꯃꯥꯟꯅꯔꯒ ꯑꯩꯈꯣꯏ ꯃꯥꯡꯅꯕ꯫ ꯉꯁꯤ ꯑꯩꯈꯣꯏꯅ ꯎꯅꯖꯒꯗꯧꯔꯤꯕ ꯑꯩꯈꯣꯏ ꯇꯤꯝ ꯑꯁꯤ ꯍꯟꯗꯛ ꯑꯣꯒꯁꯀꯤ ꯇꯥꯡ 25ꯗ ꯇꯥꯟꯊꯥ ꯄꯣꯂꯤꯁꯇ ꯄ꯭ꯔꯤꯃꯤꯌꯔ ꯎꯠꯀꯗꯧꯔꯤꯕ ꯑꯍꯨꯝꯒꯤ ꯄꯥꯟꯗꯝ ꯍꯥꯏꯅ ꯃꯤꯡꯊꯣꯟꯕ ꯐꯤꯆꯔ ꯐꯤꯜꯝ ꯑꯁꯤꯒꯤ ꯑꯆꯧꯕ ꯊꯧꯗꯥꯡ ꯂꯧꯕꯤꯈꯤꯕ ꯑꯦꯛꯇꯔ ꯑꯃꯗꯤ ꯀ꯭ꯔꯤꯎ ꯃꯦꯝꯕꯔꯁꯤꯡꯅꯤ꯫ ꯃꯈꯣꯏꯁꯤꯡꯒꯤ ꯃꯥꯏꯀꯩꯗꯒꯤ ꯏꯟꯇ꯭ꯔꯣꯗꯛꯁꯟ ꯃꯆꯥ ꯑꯃ-ꯑꯃꯇꯪ ꯍꯧꯁꯦ꯫ ꯑꯣꯏꯗꯒꯤ ꯍꯥꯟꯅ ꯍꯧꯁꯦ꯫ ꯑꯩꯒꯤ ꯃꯤꯡ ꯅꯦꯄꯣ ꯆꯣꯡꯊꯥꯝ꯫ ꯑꯩꯒꯤ ꯂꯩꯐꯝꯅ ꯇꯥꯎꯊꯣꯡ ꯋꯥꯏꯈꯣꯏꯕ꯫ ꯑꯗꯨꯒ ꯑꯩꯅ ꯍꯧꯖꯤꯛ ꯑꯍꯨꯝꯒꯤ ꯄꯥꯟꯗꯝ ꯍꯥꯏꯔꯤꯕ ꯐꯤꯂꯝ ꯑꯁꯤꯗ ꯂꯧꯖꯔꯤꯕ ꯀꯦꯔꯦꯛꯇꯔ ꯑꯁꯤꯅ ꯂꯝꯉꯥꯟꯕ ꯑꯃꯒꯤ ꯀꯦꯔꯦꯛꯇꯔꯗ, ꯍꯥꯏꯗꯤ ꯃꯦꯟ ꯀꯦꯔꯦꯛꯇꯔ ꯂꯧꯖꯕꯅꯤ꯫ ꯑꯗꯨꯒ ꯑꯩꯒꯤ ꯃꯤꯡꯅ ꯕꯣꯟꯁꯟ ꯈꯨꯃꯟ, ꯑꯗꯨꯒ ꯑꯩꯒꯤ ꯂꯩꯐꯝꯅ ꯄꯥꯠꯁꯣꯏ ꯄꯥꯔꯠ 4 ꯌꯥꯎꯔꯪ꯫ ꯑꯗꯨꯒ ꯐꯤꯂꯝ ꯑꯁꯤꯗ ꯑꯩꯅ ꯄꯨꯖꯕ ꯊꯧꯗꯥꯡꯗꯤ ꯑꯦꯛꯇꯔ ꯑꯗꯨꯒ ꯗꯤꯔꯦꯛꯇꯔ꯫ ꯑꯗꯨ ꯑꯦꯛꯇꯔ ꯑꯣꯏꯅ ꯔꯣꯜ ꯂꯧꯖꯕꯅ ꯃꯥꯂꯦꯝꯒꯤ ꯔꯣꯜ ꯂꯧꯖꯕꯅꯤ꯫ ꯑꯩꯒꯤ ꯃꯤꯡꯅ ꯑꯅꯟꯖꯤꯠ ꯏꯅꯣ꯫ ꯑꯩꯒꯤ ꯄꯣꯛꯅꯐꯝ ꯂꯝꯗꯝꯅ ꯈꯨꯝꯕꯣꯡ ꯈꯥꯏꯗꯦꯝꯗꯒꯤꯅꯤ꯫ ꯑꯗꯨꯒ ꯍꯧꯖꯤꯛ ꯍꯧꯖꯤꯛꯅ ꯀꯩꯕꯤ ꯍꯩꯈꯣꯡ ꯃꯄꯥꯟꯗ ꯑꯩꯈꯣꯏ ꯐꯦꯃꯤꯂꯤ ꯄꯨꯂꯞ ꯈꯨꯝꯕꯣꯡꯗ ꯂꯩꯖꯔꯦ꯫ ꯑꯩꯅ ꯐꯤꯂꯝꯁꯤꯗ ꯂꯧꯔꯤꯕ ꯊꯧꯗꯥꯡꯁꯤꯅ ꯁ꯭ꯇꯣꯔꯤ ꯔꯥꯏꯇꯔ, ꯑꯗꯨꯒ ꯐꯤꯂꯝꯁꯤꯗ ꯃꯦꯟ ꯀꯦꯔꯦꯛꯇꯔ ꯑꯣꯏꯅ ꯉꯥꯟꯕ ꯅꯍꯥ ꯑꯃꯒꯤ ꯁꯛꯇꯝꯗ ꯂꯧꯖꯕꯅꯤ꯫ ꯃꯊꯪ ꯃꯊꯪ ꯂꯥꯛꯁꯤ꯫ ꯑꯗꯨꯒ ꯑꯩꯒꯤ ꯃꯤꯡꯅ ꯂꯟꯆꯦꯟꯕ ꯈꯨꯃꯟ, ꯑꯗꯨꯒ ꯑꯩꯒꯤ ꯂꯩꯐꯝꯅ ꯀꯩꯕꯤ ꯍꯦꯡꯈꯣꯄꯥꯟ ꯃꯈꯥ ꯂꯩꯀꯥꯏꯗꯒꯤꯅꯦ꯫ ꯑꯗꯨꯒ ꯑꯩꯅ ꯂꯧꯔꯤꯕ ꯀꯩꯅꯣꯁꯤꯅ, ꯔꯣꯜꯁꯤꯅ ꯍꯥꯏꯇꯥꯔꯦꯀꯣ, ꯁꯤ ꯐꯤꯂꯝꯁꯤꯗ ꯈꯥꯕꯒꯤ ꯔꯣꯜ ꯂꯧꯖꯕꯅꯤ꯫ ꯑꯩꯒꯤ ꯃꯤꯡꯅ ꯑꯣꯏꯅꯥꯝ ꯃꯣꯍꯦꯟ, ꯑꯩꯒꯤ ꯂꯩꯐꯝꯅ ꯏꯊꯥꯏ ꯂꯩꯈꯣꯡ ꯑꯋꯥꯡ ꯂꯩꯀꯥꯏ꯫ ꯐꯤꯂꯝ ꯑꯁꯤꯗ ꯑꯩꯅ ꯁꯤꯅꯦꯃꯥꯇꯣꯒ꯭ꯔꯥꯐꯔ ꯑꯣꯏꯅ ꯊꯧꯗꯥꯡ ꯂꯧꯖꯕꯅꯤ꯫ ꯍꯥꯏꯗꯤ ꯀꯦꯃꯦꯔꯥꯃꯦꯟ ꯑꯣꯏꯅ ꯄꯨꯕꯤꯕꯅꯦ꯫ ꯀꯦꯃꯦꯔꯥꯃꯦꯟ ꯑꯣꯏꯅ ꯊꯧꯗꯥꯡ ꯂꯧꯖꯕ꯫ ꯌꯥꯔꯦ꯫ ꯑꯗꯣ ꯐꯤꯂꯝꯁꯤꯒꯤ ꯃꯃꯤꯡꯁꯦ ꯑꯍꯨꯝꯒꯤ ꯄꯥꯟꯗꯝ ꯍꯥꯏꯗꯅ, ꯑꯍꯨꯝꯒꯤ ꯄꯥꯟꯗꯝ ꯍꯥꯏꯁꯦ ꯀꯔꯤꯅꯣ? ꯑꯍꯨꯝ ꯍꯥꯏꯁꯤꯅ ꯀꯔꯤꯅꯣ? ꯑꯗꯨꯒ ꯄꯥꯟꯗꯝ ꯍꯥꯏꯁꯤꯅ ꯀꯔꯤꯅꯣ? ꯃꯤ ꯑꯍꯨꯝꯒꯤ ꯄꯥꯟꯗꯝꯒ ꯑꯣꯏꯕ꯭ꯔꯥ? ꯃꯌꯥꯝꯗ ꯑꯃꯨꯛꯇꯪ ꯊꯝꯕꯤꯌꯨꯅꯦ꯫ ꯑꯍꯨꯝꯒꯤ ꯄꯥꯟꯗꯝ ꯑꯃ ꯊꯣꯜꯂꯤꯁꯦ, ꯁꯤ ꯃꯔꯝꯁꯦ, ꯌꯨꯠ ꯑꯃ ꯑꯣꯏꯅ, ꯏꯟꯈꯠꯂꯛꯄ ꯌꯨꯠ ꯑꯃ ꯑꯣꯏꯅ ꯍꯥꯏꯇꯥꯔꯦ, ꯃꯥꯏ ꯃꯥꯏꯒꯤ ꯄꯥꯟꯗꯝ ꯑꯃꯃꯝꯗꯤ ꯂꯩꯗꯅ, ꯑꯗꯨꯒꯤ ꯄꯥꯟꯗꯝꯁꯤꯗ ꯍꯥꯏꯗꯤ ꯃꯃꯥꯟꯅꯕ ꯑꯍꯨꯝ ꯍꯥꯏꯇꯥꯔꯦ, ꯂꯨꯅ ꯇꯤꯟꯅꯖꯅꯕ ꯃꯃꯥꯟꯅꯕ ꯑꯍꯨꯝ꯫ ꯃꯃꯥꯟꯅꯕ ꯑꯍꯨꯝꯁꯦ ꯀꯅꯥ ꯀꯅꯥ ꯑꯣꯏꯗꯣꯏꯅꯣ? ꯑꯩꯈꯣꯏ ꯑꯍꯨꯝꯅ ꯑꯗꯨꯝ ꯁꯥꯕꯅꯦ ꯀꯦꯔꯦꯛꯇꯔꯁꯦ꯫ ꯑꯣꯀꯦ꯫ ꯃꯥꯅ ꯂꯝꯉꯥꯟꯕꯒꯤ ꯔꯣꯜ ꯂꯧꯕ, ꯃꯥꯅ ꯃꯥꯂꯦꯝ, ꯑꯗꯨꯒ ꯑꯩꯅ ꯉꯥꯟꯕ꯫ ꯑꯗꯣ ꯁꯤ ꯑꯩꯈꯣꯏ ꯑꯍꯨꯝꯁꯦ ꯑꯉꯥꯡ ꯑꯣꯏꯔꯤꯉꯩꯗꯒꯤ ꯌꯥꯝ ꯂꯨꯅ ꯇꯤꯟꯅꯖꯔꯛꯄ ꯍꯥꯏꯇꯥꯔꯦ꯫ ꯍꯣꯏ꯫ ꯑꯗꯣ ꯑꯩꯈꯣꯏ ꯍꯌꯦꯡꯋꯥꯏ ꯆꯥꯎꯔꯒ ꯁꯤꯒꯤ ꯊꯕꯛꯁꯦ ꯑꯃ ꯇꯧꯁꯤ, ꯁꯨꯃꯥꯏꯅ ꯇꯧꯁꯤ, ꯄꯥꯟꯗꯝ ꯑꯃ ꯂꯩꯖꯔꯛꯄꯗꯣ꯫ ꯑꯩ ꯍꯌꯦꯡꯋꯥꯏ ꯁꯤ, ꯑꯩ ꯍꯥꯏꯗꯤ ꯃꯄꯨꯡ ꯃꯔꯩ ꯐꯥꯕ ꯃꯤ ꯑꯃ ꯑꯣꯏꯔꯀꯥꯟꯗ ꯁꯤꯒꯤ ꯊꯧꯗꯥꯡꯁꯦ ꯂꯧꯁꯤ ꯍꯥꯏꯕꯗꯣ, ꯑꯗꯨꯒꯤ ꯄꯥꯟꯗꯝꯗꯣ ꯊꯝꯃꯀꯥꯟꯗ ꯑꯍꯨꯝꯒꯤ ꯄꯥꯟꯗꯝ ꯑꯃ ꯊꯣꯟꯈꯤꯕꯅꯦ ꯍꯥꯏꯇꯥꯔꯦ꯫ ꯑꯣꯀꯦ꯫ ꯑꯩꯈꯣꯏꯒꯤ ꯁꯤꯒꯤ ꯃꯇꯥꯡꯁꯤꯗ ꯍꯪꯖꯅꯤꯡꯕ ꯑꯃ ꯂꯩ, ꯈꯤꯇꯪ ꯌꯥꯝ ꯐꯦꯁꯤꯅꯦꯇꯤꯡ ꯑꯣꯏꯕ ꯍꯥꯏꯒꯗ꯭ꯔꯥ, ꯍꯥꯏꯗꯤ ꯑꯍꯥꯟꯕ ꯑꯩꯈꯣꯏꯅꯁꯨ ꯊꯦꯡꯅꯖꯕ ꯍꯥꯏꯇꯥꯔꯦ, ꯃꯅꯤꯄꯨꯔꯤ ꯐꯤꯂꯝꯗꯕꯨ ꯑꯣꯏꯇꯥꯔꯒꯁꯨ, ꯑꯗꯨꯒ ꯕꯣꯂꯤꯋꯨꯗꯀꯤ ꯐꯤꯂꯝꯗꯕꯨ ꯑꯣꯏꯇꯥꯔꯒꯁꯨ, ꯑꯍꯥꯟꯕ ꯑꯦꯛꯇꯔꯁꯤꯅ ꯑꯩꯈꯣꯏ ꯈꯣꯡꯗꯥꯕ ꯗꯦꯕ꯭ꯌꯨ ꯐꯤꯂꯝꯁꯦ, ꯃꯁꯥꯒꯤ ꯃꯃꯤꯡ, ꯍꯥꯏꯕꯗꯤ ꯐꯣꯔ ꯑꯦꯛꯖꯥꯝꯄꯜ, ꯃꯌꯥꯏꯗ ꯐꯝꯕꯤꯔꯤꯕ ꯑꯩꯒꯤ ꯏꯅꯥꯎ ꯁ꯭ꯀ꯭ꯔꯤꯞ ꯔꯥꯏꯇꯔ ꯑꯣꯏꯕꯤꯔꯤꯕ, ꯑꯗꯨꯒ ꯑꯦꯛꯇꯔꯁꯨ ꯑꯣꯏꯕꯤꯔꯤꯕ, ꯉꯥꯟꯕꯒꯤ ꯁꯛꯇꯝ ꯂꯥꯡꯉꯤꯕ ꯍꯥꯏꯇꯥꯔꯦ, ꯏꯅꯥꯎꯁꯤꯒꯤ ꯑꯁꯦꯡꯕ ꯃꯃꯤꯡꯁꯤ ꯑꯅꯟꯖꯤꯠ ꯑꯦꯂꯥꯡꯕꯝꯅꯤ꯫ ꯑꯗꯣ ꯉꯁꯥꯏꯒꯤ ꯆꯠꯅꯔꯤꯕ, ꯊꯥꯏꯅꯒꯤ ꯆꯠꯅꯔꯤꯕ ꯃꯆꯠꯁꯤꯒꯤ ꯃꯇꯨꯡ ꯏꯟꯅꯗꯤ ꯑꯅꯟꯖꯤꯠ ꯑꯗꯨꯝ ꯀꯧꯐꯝ ꯊꯣꯛꯄꯅꯦꯕ꯫ ꯑꯗꯣ ꯍꯣꯜ ꯉꯁꯥꯏ ꯑꯦꯟꯇꯥꯌꯔ ꯇꯤꯝꯒꯤ ꯃꯃꯤꯡꯁꯤꯡꯁꯦ, except for the crew member, ꯉꯁꯥꯏꯒꯤ ꯀꯦꯃꯦꯔꯥꯃꯦꯟꯒꯤ ꯅꯠꯇꯕꯤꯗ, ꯑꯇꯩ ꯑꯇꯩꯁꯦ ꯃꯥꯏ ꯃꯥꯏꯒꯤ ꯃꯃꯤꯡꯁꯤꯡꯁꯦ ꯗꯦꯕ꯭ꯌꯨ ꯐꯤꯂꯝ ꯑꯣꯏꯔꯒꯁꯨ ꯃꯃꯤꯡꯁꯦ ꯗꯤꯐ꯭ꯔꯦꯟ ꯗꯤꯐ꯭ꯔꯦꯟ ꯅꯦꯝ ꯑꯣꯏꯌꯦꯕ꯫ ꯁꯤꯒꯤꯁꯦ ꯉꯁꯥꯏꯒꯤ ꯆꯠꯅꯔꯛꯂꯤꯕ ꯃꯃꯤꯡ ꯈꯨꯊꯣꯟꯁꯦ ꯅꯣꯂꯦꯖ ꯂꯩꯅ ꯂꯩꯅ ꯊꯣꯟꯈꯤꯗꯕ꯭ꯔꯥ, ꯅꯠꯇ꯭ꯔꯒꯅ ꯏꯁꯥꯒꯤ ꯃꯤꯡꯁꯦ ꯌꯥꯝ ꯄ꯭ꯔꯣꯃꯣꯠ ꯇꯧꯕꯤꯅꯤꯡꯗꯕꯒꯤꯔꯥ, ꯀꯔꯤ ꯂꯩꯕꯤꯕꯒꯦ, ꯈꯤꯇꯪ ꯊꯝꯕꯤꯌꯨ꯫ ꯁꯤꯒꯤ ꯃꯤꯡ ꯊꯣꯟꯈꯤꯕꯒꯤ ꯃꯇꯥꯡꯁꯦ ꯑꯩꯈꯣꯏꯒꯤ ꯐꯤꯂꯝ ꯁ꯭ꯀ꯭ꯔꯤꯞ ꯁꯥꯒꯠꯂꯛꯄ ꯃꯇꯝꯗ ꯍꯥꯏꯇꯥꯔꯦ, ꯑꯍꯥꯟꯕꯗ ꯃꯤꯡꯁꯦ ꯍꯥꯞꯄꯒ ꯌꯦꯡꯉꯝꯃꯦꯕ꯫ ꯏꯁꯥ ꯏꯁꯥꯒꯤ ꯃꯤꯡꯁꯤꯡꯁꯦ꯫ ꯏꯁꯥ ꯏꯁꯥꯒꯤ ꯃꯤꯡꯁꯦ ꯍꯥꯞꯆꯜꯂ ꯌꯦꯡꯉꯝꯃꯦ꯫ ꯑꯣꯀꯦ, ꯇ꯭ꯔꯥꯏꯗꯤ ꯇꯧꯔꯝꯃꯦꯕ, ꯑꯦꯠꯂꯤꯁ꯫ ꯇꯧꯔꯝꯃꯦꯕ꯫ Okay, okay. ꯑꯗꯨꯗ ꯆꯥꯟꯅꯔꯛꯇꯕ ꯍꯥꯏꯇꯥꯔꯦꯅꯦ꯫ ꯌꯥꯝ ꯄꯛꯂꯛꯇꯕ ꯔꯣꯜꯁꯤꯡꯁꯤꯒ꯫ ꯑꯩꯈꯣꯏ ꯃꯤꯡꯁꯤꯗꯤ ꯑꯃꯨꯛ ꯑꯩꯈꯣꯏꯒꯤ ꯏꯅꯥꯠꯀꯤ ꯑꯣꯏꯕ ꯃꯤꯡꯗꯤ ꯑꯃ ꯑꯣꯏꯔꯛꯇꯕ ꯍꯥꯏꯇꯥꯔꯦ꯫ ꯍꯣꯏ, ꯍꯣꯏ꯫ ꯁꯤ ꯃꯇꯥꯡꯒꯤ ꯗꯤꯁꯑꯦꯗꯚꯥꯟꯇꯦꯖ ꯑꯣꯏꯔꯦ, ꯍꯥꯏꯗꯤ ꯏꯅꯥꯠꯀꯤ ꯃꯤꯡ ꯍꯥꯞꯍꯧꯕꯒꯤ ꯈꯨꯗꯣꯡꯆꯥꯕꯁꯤ ꯉꯁꯥꯏꯒꯤ ꯐꯤꯂꯝꯗ ꯈꯣꯡꯗꯥꯔꯛꯀꯗꯧꯔꯤꯕ, ꯑꯗꯨꯒ ꯃꯅꯤꯄꯨꯔ ꯃꯤꯌꯥꯝꯒꯤ ꯁꯦꯕꯥ ꯇꯧꯔꯛꯀꯗꯧꯔꯤꯕ ꯃꯤꯡꯁꯤꯡꯁꯤꯗ ꯀꯔꯤꯒꯨꯝꯕ ꯏꯃꯥ ꯂꯩꯕꯥꯛꯀꯤ ꯏꯃꯥ ꯂꯣꯟꯒꯤ ꯃꯤꯡꯁꯦ ꯊꯣꯟ ꯇꯥꯔꯒꯗꯤ ꯃꯌꯥꯝ ꯃꯥꯡꯗ ꯂꯦꯟꯅꯕ ꯑꯃꯗꯤ ꯄ꯭ꯔꯖꯦꯟ ꯇꯧꯔꯛꯄ ꯃꯇꯝꯗ ꯈꯨꯗꯣꯡꯆꯥꯕ ꯌꯥꯝ ꯄꯤꯕ꯫ ꯑꯗꯣ ꯁꯤꯒꯤ ꯐꯤꯂꯝꯁꯤꯅꯁꯨ ꯁꯥꯈꯤ ꯑꯣꯏꯒꯗꯣꯏꯅꯤꯀꯣ꯫ ꯑꯗꯨ ꯂꯩꯈꯤꯕꯅꯤꯅ ꯍꯥꯏꯇꯥꯔꯦ꯫ ꯐꯤꯂꯝ ꯁ꯭ꯀ꯭ꯔꯤꯞꯁꯤꯒꯤ ꯁꯥꯒꯠꯂꯛꯅꯕ ꯍꯣꯠꯅꯔꯛꯄꯗ ꯃꯤꯡꯁꯦ ꯑꯩꯈꯣꯏꯒ ꯆꯥꯟꯅꯔꯛꯇꯕ, ꯑꯗꯒꯤ ꯑꯩꯈꯣꯏꯒꯤ ꯀꯩꯅꯣꯁꯨ, ꯀꯜꯆꯔꯁꯨ ꯌꯣꯛꯈꯠꯄ ꯑꯣꯏꯅ ꯑꯩꯈꯣꯏꯒꯤ ꯃꯤꯡꯁꯦ ꯏꯔꯩꯕꯥꯛꯀꯤ ꯃꯤꯡ ꯍꯥꯏꯇꯥꯔꯦ, ꯁꯨꯃꯥꯏꯅ ꯇꯧꯔ ꯍꯥꯞꯆꯈꯤꯕꯅꯦ ꯍꯥꯏꯇꯥꯔꯦ ꯃꯤꯡꯁꯦ꯫ ꯁꯝꯅ ꯍꯥꯏꯔꯕꯗ ꯂꯝꯉꯥꯟꯕ, ꯃꯥꯂꯦꯝ ꯉꯥꯟꯕ, ꯈꯥꯕ ꯀꯥꯏꯅꯒꯀꯣ꯫ ꯁꯨꯃꯥꯏꯅ ꯊꯣꯜꯂꯤꯁꯦ ꯌꯥꯝ ꯄꯨꯛꯅꯤꯡ ꯊꯧꯒꯠꯅꯤꯡꯉꯥꯏ ꯑꯣꯏ꯫ ꯃꯇꯨꯡꯗ ꯑꯩꯈꯣꯏ ꯊꯣꯔꯛꯀꯗꯕ ꯐꯤꯂꯝ ꯀꯌꯥ ꯀꯌꯥꯗꯁꯨ ꯑꯩꯈꯣꯏꯒꯤ ꯃꯄꯥꯟꯒꯤ, ꯐꯣꯔꯦꯟꯒꯤ ꯃꯤꯡꯒ ꯊꯣꯟꯕꯒꯤ ꯃꯍꯨꯠꯇ ꯏꯃꯥꯔꯣꯟꯗ ꯑꯩꯈꯣꯏꯒꯤ ꯏꯄꯥ ꯏꯄꯨ ꯍꯥꯛꯇꯛꯇꯒꯤ ꯆꯠꯅꯗꯨꯅ ꯂꯥꯛꯂꯤꯕ ꯃꯤꯡꯁꯤꯡꯁꯦ ꯊꯣꯟꯕꯤꯕꯒꯤ ꯆꯠꯅꯕꯤꯁꯤ ꯑꯩꯈꯣꯏ ꯑꯍꯨꯝꯒꯤ ꯄꯥꯟꯗꯝ ꯍꯥꯏꯔꯤꯕ ꯐꯤꯂꯝꯁꯤꯅꯁꯨ ꯑꯆꯧꯕ ꯃꯦꯁꯦꯖ ꯑꯃ ꯁꯣꯏꯗꯅ ꯄꯤꯔꯒꯅꯤ ꯍꯥꯏꯅ ꯈꯟꯖꯩ꯫ ꯑꯗꯣ ꯃꯌꯥꯝꯗ ꯑꯩꯈꯣꯏ ꯁꯨꯝ ꯁꯤꯌꯔ ꯇꯧꯍꯟꯖꯅꯤꯡꯕ ꯍꯥꯏꯇꯥꯔꯦ, ꯐꯤꯂꯝꯁꯤ ꯑꯩꯈꯣꯏ ꯄꯤ.ꯕꯤ. ꯈꯨꯃꯟ ꯇꯤꯝꯅ ꯑꯩꯈꯣꯏ ꯁꯦꯝꯕꯤꯈꯤꯕ ꯇꯤꯝ ꯑꯁꯤꯅꯁꯨ ꯐꯤꯂꯝꯁꯤꯒꯤ ꯉꯁꯥꯏ ꯌꯥꯡꯂꯦꯟ ꯁꯔꯨ ꯑꯣꯏꯗꯨꯅ ꯀꯟꯅ ꯁꯦꯝꯒꯠꯂꯛꯈꯤꯕ, ꯁꯥꯒꯠꯂꯛꯈꯤꯕꯒꯤ ꯃꯃꯤ ꯑꯩꯈꯣꯏꯅꯁꯨ ꯑꯩꯈꯣꯏ ꯇꯥꯕ ꯐꯪꯖꯩ꯫ ꯑꯗꯨꯒ ꯕ꯭ꯔꯗꯔ ꯍꯣꯏꯅ ꯋꯥꯔꯤ ꯂꯤꯕꯤꯔꯛꯄ ꯃꯇꯝꯗꯁꯨ ꯑꯩꯈꯣꯏ ꯅꯣꯂꯦꯖ ꯂꯩꯖꯩ꯫ ꯄꯤ.ꯕꯤ. ꯈꯨꯃꯟ ꯇꯤꯝꯁꯤ ꯃꯇꯧ ꯀꯔꯝꯅ ꯁꯦꯝꯈꯤꯕꯅꯣ, ꯑꯗꯨꯒ ꯄꯤ.ꯕꯤ. ꯈꯨꯃꯟ ꯇꯤꯝ ꯍꯥꯏꯖꯕ, ꯍꯥꯏꯗꯤ ꯄꯤ.ꯕꯤ. ꯍꯥꯏꯁꯤꯒꯤ ꯃꯤꯅꯤꯡꯁꯦ ꯀꯔꯤ ꯑꯣꯏꯒꯅꯤ ꯍꯥꯏꯕꯗꯨꯁꯨ ꯃꯌꯥꯝꯗ ꯈꯤꯇꯪ ꯊꯝꯕꯤꯌꯨ꯫ ꯀꯃꯥꯏꯅ ꯃꯇꯧ ꯀꯔꯝꯅ ꯁꯦꯝꯈꯤꯕ ꯇꯤꯝꯅꯣ, ꯑꯗꯨꯁꯨ ꯐꯣꯡꯗꯣꯛꯄꯤꯔꯝꯃꯣ꯫ ꯑꯩꯈꯣꯏ ꯄꯤ.ꯕꯤ. ꯈꯨꯃꯟ ꯐꯤꯂꯝꯁ ꯇꯤꯝꯅ ꯁꯥꯒꯠꯂꯛꯏꯁꯦ, ꯑꯍꯥꯟꯕꯗ ꯑꯩꯈꯣꯏ ꯄꯤ.ꯕꯤ. ꯈꯨꯃꯟ ꯐꯤꯂꯝꯁ ꯇꯤꯝꯅ ꯁꯥꯒꯠꯂꯝꯗꯦꯕ꯫ 2018ꯒꯤ ꯁ꯭ꯋꯥꯏꯁꯤꯗ ꯑꯩꯈꯣꯏꯁꯦ ꯇꯤꯝ ꯑꯃ ꯁꯥꯒꯠꯁꯦꯅ ꯇꯧꯔꯝꯃꯦ꯫ ꯇꯤꯝ ꯑꯃ ꯁꯥꯒꯠꯄꯁꯤꯗ ꯑꯩꯈꯣꯏꯁꯦ ꯑꯍꯥꯟꯕ ꯑꯩꯈꯣꯏ ꯊꯤꯌꯦꯇꯔ ꯄꯥꯔꯇꯤ ꯂꯩꯌꯦꯕ꯫ ꯍꯥꯏꯗꯤ ꯑꯉꯥꯡ ꯑꯣꯏꯔꯤꯉꯩ ꯊꯤꯌꯦꯇꯔ ꯇꯧꯔꯛꯄꯅꯤꯅ ꯊꯤꯌꯦꯇꯔ ꯒ꯭ꯔꯨꯞ ꯂꯩꯌꯦꯕ꯫ ꯑꯗꯒꯤ ꯑꯩꯈꯣꯏ ꯐꯤꯂꯝ ꯇꯧꯁꯦꯅ ꯍꯥꯏꯅꯔ ꯐꯣꯟꯗ ꯇꯧꯔ ꯅꯝꯃꯛꯄꯅꯦꯕ꯫ ꯑꯗꯨ ꯅꯝꯃꯛꯄꯁꯤꯗ ꯃꯃꯤꯡ ꯑꯃ ꯂꯩꯆꯜ ꯑꯅ ꯑꯃ ꯊꯣꯜꯂꯝꯃꯦ꯫ ꯂꯩꯆꯜ ꯆꯦꯅꯦꯜ ꯑꯅ꯫ ꯑꯗꯨ ꯊꯣꯜꯂꯝꯃꯒ ꯑꯩꯈꯣꯏꯒꯤ ꯇꯤꯝꯁꯦ ꯀꯥꯏꯈꯤꯕ ꯍꯥꯏꯇꯥꯔꯦ꯫ ꯑꯗ ꯇꯧꯃꯤꯟꯅꯔꯝꯕꯁꯤꯡꯁꯦ ꯑꯥꯔꯠ ꯇꯧꯔꯝꯕ ꯌꯨꯝꯒꯤ ꯐꯦꯃꯤꯂꯤ ꯄ꯭ꯔꯣꯕ꯭ꯂꯦꯝ ꯂꯩꯔꯛꯄ, ꯃꯥꯏ ꯃꯥꯏ ꯄ꯭ꯔꯣꯕ꯭ꯂꯦꯝ ꯂꯩꯔꯛꯄꯗꯒꯤ ꯇꯣꯛꯈꯤꯕ ꯌꯥꯎꯕ꯫ ꯑꯗꯒꯤ ꯑꯩꯈꯣꯏ ꯇꯤꯝꯁꯦ ꯄꯨꯔꯥ ꯆꯥꯏꯈ꯭ꯔꯦ ꯑꯗꯨꯒꯤ ꯇꯤꯝꯁꯦ꯫ ꯑꯗꯩꯗ ꯑꯩꯈꯣꯏ ꯄꯨꯜꯍꯧꯔꯤꯁꯦ ꯑꯩꯈꯣꯏ ꯃꯣꯍꯦꯟꯅꯦ, ꯑꯩꯅꯦ, ꯕꯣꯟꯁꯟꯅꯦ, ꯅꯦꯄꯣꯅꯦ, ꯑꯩꯈꯣꯏꯁꯤꯗ ꯑꯗꯨꯝ ꯍꯥꯟꯅ ꯄꯨꯜꯂꯛꯑꯦꯕ꯫ ꯑꯗꯨ ꯄꯨꯜꯂꯛꯄꯅꯤ, ꯑꯗꯒꯤ ꯑꯗꯨꯝ ꯄꯨꯜꯂꯒ ꯇꯤꯝꯁꯦ ꯁꯥꯒꯠꯂꯛꯄ ꯍꯥꯏꯇꯥꯔꯦ꯫ ꯁꯥꯒꯠꯂꯛꯄꯁꯤꯗ ꯑꯃꯨꯛ ꯄꯤ.ꯕꯤ. ꯈꯨꯃꯟ ꯐꯤꯂꯝꯁ ꯇꯤꯝ ꯑꯃ ꯂꯥꯛꯏꯁꯦ, ꯑꯍꯥꯟꯕꯗ ꯃꯥ ꯑꯩꯈꯣꯏ ꯕꯣꯟꯁꯟꯒꯤ ꯆꯦꯅꯦꯜꯅꯦꯕ ꯁꯤꯁꯦ꯫ ꯃꯥꯒꯤ ꯆꯦꯅꯦꯜ ꯑꯣꯏꯅ ꯌꯨꯇꯨꯕ ꯍꯥꯡꯉ ꯂꯩꯖꯔꯝꯕ ꯍꯥꯏꯇꯥꯔꯦ꯫ ꯍꯣꯏ꯫ ꯃꯥ ꯍꯥꯟꯅ ꯆꯦꯅꯦꯜ ꯑꯃ ꯍꯥꯡꯉꯒ ꯁꯨꯝ ꯑꯥꯏꯗꯤꯌꯥ ꯈꯔ ꯂꯩꯖꯔꯒ ꯇꯧꯖꯔꯝꯕꯗꯣ꯫ ꯑꯗꯒꯤ ꯑꯗꯨꯗꯤ ꯅꯪꯒꯤ ꯆꯦꯅꯦꯜ ꯂꯩꯔꯕꯅꯤꯅ ꯅꯪꯒꯤꯗ ꯑꯩꯈꯣꯏ ꯑꯃꯠꯇꯅꯤ ꯍꯥꯏꯔꯒ ꯑꯗꯨꯝ ꯄꯨꯟꯅ ꯇꯧꯃꯤꯟꯅꯈꯤꯕꯅꯤ ꯍꯥꯏꯇꯥꯔꯦ꯫ ꯑꯣꯀꯦ꯫ ꯑꯗꯨ ꯑꯣꯏꯇꯥꯔꯗꯤ ꯕꯣꯟꯁꯟꯗ ꯑꯃꯨꯛ ꯂꯥꯛꯄ ꯌꯥꯔꯦ꯫ ꯕꯣꯟꯁꯟ, PB ꯍꯥꯏꯁꯦ, Pꯒ Bꯒ ꯁꯤꯒꯤ ꯃꯃꯤꯡꯁꯦ, Bꯁꯤꯕꯨꯗꯤ ꯕꯣꯟꯁꯟ ꯑꯣꯏꯔꯝꯗꯧ ꯃꯥꯜꯂꯦ꯫ Pꯁꯤꯅ ꯀꯔꯤꯅꯣ? ꯑꯗꯨ ꯃꯌꯥꯝꯗ ꯑꯝꯇꯪ ꯊꯝꯕꯤꯌꯨ꯫ ꯑꯁꯦꯡꯕꯅꯦ꯫ ꯍꯥꯏꯗꯤ Pꯁꯤꯅ ꯄꯨꯈ꯭ꯔꯝꯕꯝ ꯍꯥꯏꯖꯕꯅꯤ꯫ ꯑꯣꯀꯦ꯫ ꯑꯗꯨꯒ Bꯅ ꯕꯣꯟꯁꯟ ꯂꯩꯖꯔꯦ, ꯈꯨꯃꯟꯅ ꯈꯨꯃꯟ ꯑꯗꯨꯝ ꯂꯩꯖꯔꯦ꯫ ꯍꯣꯏ, ꯌꯥꯝ ꯅꯨꯡꯉꯥꯏ꯫ ꯌꯥꯝ ꯅꯨꯡꯉꯥꯏ꯫ ꯑꯗꯨꯒ ꯍꯦꯟꯅ ꯅꯨꯡꯉꯥꯏꯖꯔꯤꯕꯗꯤ ꯑꯩꯒꯤ ꯏꯅꯥꯎ ꯕꯣꯟꯁꯟ ꯈꯨꯃꯟꯁꯤ ꯑꯦꯛꯇꯔꯅꯤ, ꯑꯗꯨꯒ ꯂꯣꯏꯅꯅ ꯑꯩꯈꯣꯏ ꯐꯤꯜꯝ ꯑꯁꯤꯒꯤ, ꯐꯤꯆꯔ ꯐꯤꯜꯝ ꯑꯁꯤꯒꯤꯁꯨ ꯗꯤꯔꯦꯛꯇꯔꯁꯨ ꯑꯣꯏꯕꯤꯔꯤꯕꯅꯤ꯫ ꯑꯗꯨꯒ ꯉꯁꯥꯏ ꯑꯦꯟꯇꯥꯌꯔ ꯐꯤꯜꯝꯁꯤꯗ ꯌꯥꯝ ꯈ꯭ꯋꯥꯏꯗꯒꯤ ꯆꯥꯎꯕ ꯔꯣꯜ ꯂꯧꯔꯤꯁꯤ ꯉꯁꯥꯏꯒꯤ ꯑꯦꯛꯇꯔ, ꯑꯗꯩꯗꯤ ꯑꯇꯣꯞꯄ ꯀ꯭ꯔꯤꯎ ꯃꯦꯝꯕꯔ, ꯑꯦꯟꯇꯥꯌꯔ ꯀ꯭ꯔꯤꯎ ꯃꯦꯝꯕꯔꯁꯤꯗꯒꯤ ꯃꯥꯒꯤ ꯈꯔ ꯍꯦꯟꯅ ꯆꯥꯎꯕ ꯔꯣꯜ ꯍꯥꯏꯇꯥꯔꯒꯗꯤ, ꯉꯁꯥꯏꯒꯤ ꯐꯤꯜꯝꯁꯦ ꯐꯖꯅ ꯅꯝꯈꯤ ꯇꯥꯔꯁꯨ ꯐꯖꯅ ꯂꯣꯏꯁꯤꯟꯗ꯭ꯔꯒꯗꯤ ꯐꯤꯜꯝꯁꯦ ꯐꯖꯕ, ꯑꯗꯩꯗꯤ ꯃꯄꯨꯡ ꯐꯥꯕ ꯑꯃ ꯍꯥꯏꯕꯗꯣ ꯑꯣꯏꯔꯣꯏꯗꯣꯔꯤꯕꯅꯦꯕ꯫ ꯏꯗꯤꯇꯔꯒꯤ ꯔꯣꯜ ꯌꯥꯝ ꯆꯥꯎꯋꯦ ꯍꯥꯏꯇꯥꯔꯦ꯫ ꯏꯗꯤꯇꯔꯒꯤ ꯑꯣꯏꯅ ꯔꯣꯜꯁꯨ ꯄꯥꯏꯕꯤꯔꯤꯕꯅꯤ꯫ ꯏꯁꯦꯡ ꯁꯦꯡꯅ ꯍꯥꯏꯔꯕꯗ ꯐꯤꯜꯝꯁꯨ ꯀꯨꯝꯕ, ꯏꯗꯤꯠꯁꯨ ꯇꯧꯕ, ꯑꯗꯨꯒ ꯗꯤꯔꯦꯛꯁꯟꯁꯨ ꯄꯤꯕ꯫ ꯏꯁꯝ ꯁꯝꯅ ꯐꯤꯜꯝꯁꯤꯒꯤ ꯑꯣꯏꯅꯗꯤ ꯀꯃꯥꯟꯗꯣꯅꯤ, ꯇꯁꯦꯡꯅ SPG ꯀꯃꯥꯟꯗꯣꯒꯨꯝꯕ ꯂꯣꯏ ꯍꯩꯕꯗꯣ꯫ ꯑꯗꯣ ꯇꯁꯦꯡꯅꯃꯛꯅꯤ, ꯌꯥꯝ ꯑꯩꯈꯣꯏꯒꯤ ꯇꯦꯂꯦꯟꯇꯦꯠ ꯑꯣꯏꯕ ꯏꯅꯥꯎꯅꯤ, ꯑꯗꯨꯒ ꯌꯥꯝꯅ ꯇꯨꯡꯗꯁꯨ ꯑꯁꯥ ꯀꯌꯥ ꯀꯌꯥ ꯑꯃ ꯊꯝꯕ ꯌꯥꯕ, ꯊꯥꯖꯕ ꯀꯌꯥ ꯀꯌꯥ ꯑꯃ ꯊꯝꯕ ꯌꯥꯕ ꯃꯅꯤꯄꯨꯔꯤ ꯐꯤꯆꯔ ꯐꯤꯜꯝ ꯑꯩꯈꯣꯏ ꯑꯐꯥꯎ ꯑꯐꯥꯎ ꯀꯌꯥ ꯀꯌꯥ ꯑꯃ ꯄꯨꯊꯣꯔꯛꯀꯅꯤ ꯍꯥꯏꯕꯒꯤ ꯑꯁꯥ ꯊꯝꯖꯩ, ꯊꯥꯖꯕꯁꯨ ꯊꯝꯖꯩꯀꯣ꯫ ꯑꯩꯅ ꯍꯪꯖꯅꯤꯡꯉꯤꯁꯦ, ꯉꯁꯥꯏꯒꯤ ꯍꯣꯜ, ꯉꯁꯥꯏꯒꯤ ꯊꯕꯛ ꯊꯧꯔꯝꯁꯤꯡꯁꯦ ꯄꯥꯏꯅ ꯍꯣꯠꯅꯔꯛꯄ ꯃꯇꯝꯗ, ꯑꯦꯛꯇꯤꯡ ꯇꯧꯅꯕꯁꯨ ꯍꯣꯠꯅꯕ, ꯑꯗꯩ ꯗꯤꯔꯦꯛꯁꯟꯁꯨ ꯄꯤꯕ ꯉꯝꯅꯕ ꯍꯣꯠꯅꯕ, ꯏꯗꯤꯇꯤꯡꯁꯨ ꯇꯧꯕ ꯉꯝꯅꯕ ꯍꯣꯠꯅꯔꯛꯄ ꯃꯇꯝꯁꯤꯗ ꯆꯦꯂꯦꯟꯖꯦꯁ ꯀꯌꯥ ꯀꯌꯥ ꯑꯃ ꯊꯦꯡꯅꯕꯤꯔꯝꯒꯅꯤ ꯍꯥꯏꯅ ꯈꯜꯂꯦ꯫ ꯀꯔꯤ ꯀꯔꯤ ꯆꯦꯂꯦꯟꯖꯦꯁꯀꯗꯤ ꯊꯦꯡꯅꯕꯤꯒꯦ? ꯆꯦꯂꯦꯟꯖꯤꯡ ꯍꯥꯏꯕꯁꯦ ꯑꯗꯨꯛꯀꯤ ꯃꯇꯤꯛꯇꯤ ꯍꯥꯏꯅꯤꯡꯕꯗꯤ ꯃꯌꯥꯝ ꯂꯩꯈ꯭ꯔꯦ꯫ ꯑꯗꯣ ꯋꯥꯍꯩ ꯑꯃ ꯈꯤꯇꯪ ꯊꯝꯖꯒꯦ꯫ ꯍꯥꯏꯗꯤ ꯁꯨꯇꯤꯡ ꯍꯧꯔꯛꯄ ꯃꯅꯨꯡꯁꯤꯗꯗꯤ ꯑꯩꯅ ꯑꯦꯛꯇꯤꯡ ꯇꯧꯈ꯭ꯔꯕ, ꯑꯦꯛꯇꯤꯡꯒꯤ ꯃꯅꯨꯡꯗ ꯆꯪꯈ꯭ꯔ ꯃꯇꯝꯗ ꯃꯣꯍꯦꯟꯒ ꯑꯩ ꯏꯕꯥꯅꯤꯁꯤ ꯄꯥꯎ ꯐꯥꯎꯅꯩꯌꯦꯕ꯫ ꯑꯩꯅ ꯁꯤ ꯇꯧ ꯇꯥꯔꯒꯗꯤ, ꯑꯩꯅ ꯃꯤꯠ ꯁꯤꯡ ꯇꯥꯔꯒꯗꯤ, ꯅꯪ ꯑꯩ ꯁꯤ ꯁꯣꯏꯔꯕꯅꯤꯀꯣ꯫ ꯑꯗꯒꯤ ꯑꯩꯒꯤ ꯈꯨꯠ ꯈꯨꯗꯣꯝꯕꯤꯒꯤꯁꯦ ꯁꯣꯝꯗ ꯍꯥꯏꯗ꯭ꯔꯦ, ꯑꯩ ꯁꯣꯝꯗ ꯑꯃꯨꯛ ꯍꯥꯏꯅꯤꯀꯣ, ꯁꯣꯝ ꯍꯥꯏꯔꯗꯤ ꯁꯣꯝꯗ ꯑꯃꯨꯛ ꯍꯥꯏꯅꯤꯀꯣ꯫ ꯑꯩꯗꯤ ꯁꯨꯃꯥꯏꯅ ꯍꯥꯏꯔꯛ ꯇꯥꯔꯒꯗꯤ, ꯁꯤꯗꯤ ꯁꯨꯃꯥꯏꯅ ꯍꯥꯏꯔꯛ ꯇꯥꯔꯒꯗꯤ ꯁꯤ ꯅꯝꯃꯣ ꯍꯥꯏꯅꯦꯕꯀꯣ꯫ ꯗꯤꯔꯦꯛꯇꯔꯁꯦ ꯑꯁꯦꯡꯕꯩꯗꯤ ꯀꯦꯃꯦꯔꯥꯃꯦꯟꯒꯤ ꯃꯔꯨꯝꯗꯒ ꯂꯩꯅꯕꯅꯦ, ꯁꯥꯇꯤꯟꯒ ꯇꯨꯞꯄꯒ꯫ ꯑꯗꯣ ꯁꯤꯗꯩꯁꯤꯗꯗꯤ ꯑꯩꯈꯣꯏ ꯐꯤꯜꯝꯁꯤꯗ ꯑꯩꯈꯣꯏ ꯑꯦꯛꯇꯔ ꯑꯣꯏꯅ ꯌꯥꯎꯔꯛꯑꯕꯅꯤꯅ ꯑꯩꯈꯣꯏ ꯑꯦꯛꯇꯤꯡꯁꯦ ꯈꯨꯗꯣꯝꯕꯤꯗ ꯆꯠꯇꯣꯏꯅꯦꯕ꯫ ꯍꯥꯏꯗꯤ ꯉꯁꯥꯏ ꯀꯦꯃꯦꯔꯥꯒꯤ ꯑꯦꯡꯒꯜꯒꯁꯦ ꯌꯥꯝ ꯅꯨꯡꯉꯥꯏ꯫ ꯃꯈꯥ ꯇꯥꯕꯤꯌꯨ꯫ ꯑꯗꯨꯒ ꯏꯗꯤꯇꯤꯡꯗꯤ ꯑꯗꯨꯝ ꯑꯩ ꯏꯗꯤꯇꯤꯡꯒꯤ ꯅꯣꯂꯦꯖꯇꯤ ꯂꯩꯔꯕꯅꯤꯅ ꯅꯝ ꯅꯝꯅ ꯏꯗꯤꯇꯤꯡ ꯇꯧꯔꯦ꯫ ꯍꯥꯏꯗꯤ ꯑꯩ ꯁꯤꯗ ꯅꯝꯃꯒ ꯑꯩ ꯏꯗꯤꯇꯤꯡ ꯁꯨꯃꯥꯏꯅ ꯇꯧꯕ, ꯑꯗꯒꯤ ꯑꯩꯁꯦ ꯁꯨꯃꯥꯏꯅ ꯅꯝꯃꯒꯅ ꯁꯨꯃꯥꯏꯅ ꯑꯗꯨꯝ ꯇꯧꯈꯤꯕ, ꯁꯨꯃꯥꯏꯅ ꯑꯗꯨꯝ ꯇꯧꯋꯦ꯫ ꯑꯗꯨꯒ ꯑꯩꯅ ꯂꯣꯏꯅꯃꯛ ꯄꯥꯏꯁꯜꯂꯛꯏꯁꯦ ꯃꯔꯝ ꯂꯩ꯫ ꯑꯩꯗꯤ ꯗꯤꯔꯦꯛꯇꯔ, ꯑꯗꯒꯤ ꯏꯗꯤꯇꯔ, ꯑꯗꯒꯤ ꯂꯣꯏ ꯑꯇꯣꯞꯄ ꯄꯥꯏꯁꯜꯂꯛꯏꯁꯤꯡꯁꯦ ꯑꯩ ꯑꯣꯏꯖꯅꯤꯡꯗꯅ ꯑꯣꯏꯔꯛꯄ ꯅꯠꯇꯦ ꯍꯥꯏꯇꯥꯔꯦ꯫ ꯇꯉꯥꯏ ꯐꯗꯗꯅ ꯑꯣꯏꯕ꯫ ꯍꯣꯏ, ꯑꯩꯈꯣꯏꯅ ꯁꯨꯝ ꯊꯦꯡꯅꯖꯔꯛꯄ ꯈꯔꯁꯨ ꯂꯩ, ꯉꯁꯥꯏꯒꯤ ꯗꯤꯔꯦꯛꯇꯔ ꯑꯣꯏꯕꯁꯤꯡꯁꯤꯅ ꯀꯔꯤꯒꯨꯝꯕ, ꯑꯦꯛꯇꯔ ꯑꯣꯏꯔꯤꯕꯁꯤꯡꯁꯤꯅ ꯀꯔꯤꯒꯨꯝꯕ ꯗꯤꯔꯦꯛꯁꯟ ꯄꯤꯕ ꯉꯝꯕꯒꯤ ꯀꯦꯄꯥꯁꯤꯇꯤ ꯂꯩꯔꯕꯗꯨ ꯑꯣꯏꯇꯥꯔꯗꯤ ꯕꯦꯁ ꯑꯦꯛꯇꯔꯅꯤ ꯍꯥꯏꯕ ꯌꯥꯔꯦ꯫ ꯗꯤꯔꯦꯛꯇꯔ ꯑꯣꯏꯔꯤꯕ ꯃꯤꯑꯣꯏꯁꯤꯡꯁꯤꯅ ꯀꯔꯤꯒꯨꯝꯕ ꯑꯦꯗꯤꯠ ꯇꯧꯕ ꯉꯝꯕꯒꯤ ꯄꯣꯇꯦꯟꯁꯤꯌꯦꯜ ꯂꯩꯔꯕꯗꯨ ꯑꯣꯏꯇꯥꯔꯗꯤ ꯕꯦꯁ ꯗꯤꯔꯦꯛꯇꯔꯅꯤ ꯍꯥꯏꯕ ꯌꯥꯔꯦ꯫ ꯀꯔꯤꯒꯨꯝꯕ ꯕꯦꯁ ꯗꯤꯔꯦꯛꯇꯔ ꯑꯣꯏꯔꯤꯕ ꯃꯤꯗꯨꯅ ꯏꯗꯤꯇꯔ ꯑꯃꯨꯛ ꯑꯣꯏꯕ ꯉꯝꯃꯛꯄꯗꯒꯤ ꯑꯃꯨꯛ ꯕꯦꯁ ꯏꯗꯤꯇꯔꯒ ꯑꯣꯏꯔꯛ ꯇꯥꯔꯗꯤ ꯃꯥꯕꯨ ꯅꯝꯊꯕꯤꯕ ꯉꯝꯕ ꯃꯤ ꯂꯩꯔꯔꯣꯏ꯫ ꯃꯅꯤꯄꯨꯔꯗꯁꯨ ꯑꯩꯈꯣꯏꯅ ꯄꯔꯁꯅꯦꯂꯤꯇꯤꯁꯨ ꯄꯟꯗ꯭ꯔꯃꯛꯁꯨ ꯁꯤꯒꯨꯝꯕ ꯑꯩꯈꯣꯏꯒꯤ ꯃꯜꯇꯤ ꯇꯦꯂꯦꯟꯇꯦꯠ ꯑꯣꯏꯕ ꯑꯩꯈꯣꯏ ꯑꯦꯛꯇꯔ ꯂꯩ, ꯏꯗꯤꯇꯔ ꯂꯩ, ꯄꯨꯔꯥ ꯗꯤꯔꯦꯛꯁꯟꯁꯨ ꯄꯤꯕ ꯉꯝꯕ, ꯂꯣꯏ ꯇꯧꯕ ꯉꯝꯕꯁꯦ ꯇꯁꯦꯡꯅ ꯁꯤꯒꯨꯝꯕꯁꯦ ꯌꯥꯝꯅ ꯑꯩꯈꯣꯏ ꯌꯥꯝ ꯀꯃꯟꯗꯤ ꯑꯣꯏꯗꯦ, ꯕꯠ ꯂꯩꯗꯤ ꯂꯩ꯫ ꯕ꯭ꯔꯗꯔ ꯍꯣꯏꯒꯨꯝꯅ ꯁꯨꯃꯥꯏꯅ ꯀꯟꯅ ꯍꯣꯠꯅꯕꯤꯔꯛꯂꯤꯁꯦ ꯇꯨꯡꯗ ꯑꯩꯅ ꯁꯨꯝ ꯍꯥꯏꯖꯅꯤꯡꯕꯁꯦ ꯁꯨꯃꯥꯏꯅ ꯇꯦꯂꯦꯟ ꯂꯩꯕꯁꯤꯡꯁꯦ ꯍꯦꯟꯅ ꯍꯦꯟꯅ ꯃꯥꯏ ꯄꯥꯛꯀꯜꯂꯤ꯫ ꯑꯗꯨꯒ ꯐꯤꯜꯝ ꯑꯁꯤꯅ ꯑꯍꯥꯟꯕ ꯐꯤꯜꯝ ꯑꯣꯏꯔꯒꯁꯨ ꯍꯦꯟꯅ ꯍꯦꯟꯅ ꯆꯥꯎꯅ ꯃꯥꯏ ꯄꯥꯛꯄ ꯐꯤꯜꯝ ꯀꯌꯥ ꯀꯌꯥ ꯑꯃ ꯂꯥꯛꯀꯅꯤ ꯍꯥꯏꯕꯒꯤ ꯑꯆꯦꯠꯄ ꯊꯥꯖꯕꯗꯨꯅꯦ ꯊꯝꯖꯔꯤꯁꯦ꯫ ꯃꯊꯪꯒꯤ ꯋꯥꯍꯪꯗ ꯑꯩꯈꯣꯏꯅ ꯂꯥꯛꯆꯅꯤꯡꯉꯤꯁꯤ ꯑꯩꯈꯣꯏꯒꯤ ꯐꯤꯜꯝꯁꯦ ꯅꯝꯕꯗ ꯊꯦꯡꯅꯔꯛꯄ ꯑꯋꯥ ꯅꯨꯡꯉꯥꯏ ꯑꯃꯗꯤ ꯐꯤꯜꯝꯁꯦ ꯅꯝꯕꯗ ꯑꯩꯈꯣꯏꯒꯤ ꯃꯇꯝ ꯀꯌꯥꯝ ꯆꯪꯈꯤꯕ, ꯇꯁꯦꯡꯅ ꯑꯋꯥ ꯅꯨꯡꯉꯥꯏ ꯃꯌꯥꯝ ꯂꯩꯕꯤꯔꯝꯒꯅꯤꯗꯅ, ꯑꯗꯨ ꯃꯌꯥꯝ ꯑꯝꯇꯪ ꯁꯤꯌꯔ ꯇꯧꯕꯤꯌꯨ꯫ ꯀꯅꯥꯅ ꯍꯥꯟꯅ ꯍꯧꯕꯤꯒꯅꯤ? ꯐꯤꯂꯝꯁꯦ ꯅꯝꯕꯗ ꯑꯩꯈꯣꯏ ꯐꯤꯂꯝ ꯅꯝꯕ ꯍꯧꯔꯛꯏꯁꯦ 2018, 19 ꯁꯤ ꯂꯣꯟꯅꯕ ꯇꯥꯏꯃꯤꯡꯁꯦ꯫ ꯁꯤꯗꯒꯤ ꯑꯩꯈꯣꯏ ꯑꯍꯨꯝꯒꯤ ꯄꯥꯟꯗꯝꯁꯦ ꯍꯥꯟꯅ, ꯁꯤ ꯑꯍꯨꯝ ꯄꯥꯟꯗꯝ ꯑꯃ ꯊꯣꯜꯂꯝꯗꯦꯕ꯫ ꯑꯍꯨꯝꯒꯤ ꯗꯁꯥꯅ ꯃꯃꯤꯡꯁꯦ ꯊꯣꯜꯂꯝꯃꯦ꯫ ꯑꯍꯨꯝꯒꯤ ꯗꯁꯥ꯫ ꯑꯩꯈꯣꯏ ꯑꯍꯨꯝꯒꯤ ꯗꯁꯥ ꯗꯁꯥꯁꯦ ꯌꯥꯔꯝꯗꯧ ꯃꯥꯟꯗꯦ ꯑꯩꯈꯣꯏ ꯐꯤꯜꯝ ꯐꯣꯔꯝꯗꯁꯨ꯫ ꯑꯩꯈꯣꯏ ꯐꯤꯂꯝ ꯐꯣꯔꯝꯗ ꯍꯥꯟꯅ ꯑꯗꯥꯏ ꯀꯥꯟꯗ ꯀꯩꯝ ꯈꯪꯗ꯭ꯔꯤꯕ꯫ ꯑꯍꯥꯟꯕ ꯇꯧꯕꯅꯤꯅ ꯑꯩꯈꯣꯏ ꯐ꯭ꯌꯨꯆꯔ ꯐꯤꯂꯝ ꯑꯣꯏꯅ ꯇꯧꯁꯦꯅ ꯇꯧꯕ ꯇꯥꯏꯃꯤꯡ ꯅꯠꯇꯦꯕ꯫ ꯁꯣꯔꯠ ꯐꯤꯂꯝ ꯑꯣꯏꯅ ꯇꯧꯁꯦꯅ ꯑꯍꯨꯝꯒꯤ ꯋꯦꯕ ꯁꯤꯔꯤꯁꯀꯤ ꯇꯥꯏꯞꯇ, ꯁꯣꯔꯠ ꯐꯤꯂꯝ ꯑꯣꯏꯅ ꯃꯆꯥ ꯃꯆꯥ ꯐꯤꯂꯝ ꯑꯣꯏꯅ ꯄꯨꯊꯣꯛꯄ꯫ ꯇꯧꯁꯦꯅ ꯇꯧꯔꯝꯃꯦ꯫ ꯑꯗꯒꯤꯗꯤ ꯑꯍꯨꯝꯒꯤ ꯗꯁꯥ ꯑꯩꯈꯣꯏꯁꯦ ꯊꯕꯛ ꯑꯃ ꯆꯠꯂꯁꯦ, ꯁꯨꯇꯤꯡ ꯆꯠꯄ ꯍꯥꯏꯔꯣ, ꯑꯃ ꯆꯠꯄ ꯍꯥꯏꯔꯣ, ꯊꯕꯛ ꯑꯩꯈꯣꯏ ꯑꯍꯨꯝꯕꯨ ꯆꯠꯂꯕ ꯑꯗꯨꯝ ꯗꯁꯥ ꯑꯃ ꯍꯦꯛꯇ ꯇꯥꯕ꯫ ꯑꯩꯈꯣꯏ ꯑꯍꯨꯝꯁꯤ ꯄꯨꯟꯕ ꯌꯥꯗ꯭ꯔꯦ꯫ ꯑꯗꯣ ꯑꯩꯈꯣꯏ ꯗꯥꯎ ꯌꯥꯗꯕ ꯍꯥꯏꯇꯥꯔꯦꯀꯣ꯫ ꯑꯗꯒꯤ ꯑꯃꯨꯛ ꯁꯨꯇꯤꯡꯁꯦ ꯑꯩꯈꯣꯏ ꯑꯉꯥꯡꯁꯨ ꯑꯣꯏꯔꯤꯕꯅꯤꯅ ꯑꯗꯥꯏ ꯀꯥꯟꯗ ꯑꯩꯈꯣꯏ ꯀ꯭ꯂꯥꯁ 11, 12 ꯀꯥꯕ, 10 ꯀꯥꯕ ꯑꯗꯥꯏ ꯇꯥꯏꯃꯤꯡ ꯂꯣꯏ ꯇꯥꯕ ꯍꯥꯏꯇꯥꯔꯦ꯫ ꯑꯦꯛꯖꯥꯝ ꯊꯥꯕꯩ ꯀꯩꯒꯤ ꯑꯃꯨꯛ ꯂꯦꯞꯄꯦ꯫ ꯑꯗꯨ ꯂꯦꯞꯄ ꯃꯇꯨꯡꯗ ꯑꯃꯨꯛ ꯍꯧꯔꯁꯤ ꯍꯥꯏꯔꯅ ꯑꯃꯨꯛ 2019 ꯑꯦꯄ꯭ꯔꯤꯜ ꯃꯦ ꯁ꯭ꯋꯥꯏꯗ ꯑꯃꯨꯛ ꯍꯧꯔꯁꯤꯅ ꯑꯃꯨꯛ ꯇꯧꯕ ꯀꯥꯟꯗ ꯑꯩꯈꯣꯏ ꯋꯦꯕ ꯁꯤꯔꯤꯁ ꯑꯣꯟꯁꯦꯅ ꯍꯥꯏꯅꯔꯦꯕ꯫ ꯋꯦꯕ ꯁꯤꯔꯤꯁ ꯑꯣꯟꯁꯦ ꯑꯩꯈꯣꯏ ꯃꯣꯍꯦꯟ, ꯑꯩꯈꯣꯏ ꯃꯔꯤ ꯃꯉꯥ ꯇꯥꯟꯅꯔꯦ꯫ ꯍꯥꯏꯗꯤ ꯋꯦꯕ ꯁꯤꯔꯤꯁꯀꯤ ꯋꯦꯕ ꯑꯃ ꯀꯟꯅ ꯂꯥꯛꯂꯤꯉꯩ ꯃꯇꯝꯅꯤꯅ, ꯁꯣꯔꯠ ꯐꯤꯂꯝ ꯇꯧꯕꯩ ꯃꯍꯨꯠꯇ ꯋꯦꯕ ꯁꯤꯔꯤꯁ ꯑꯣꯟꯈꯠꯂꯒ, ꯍꯥꯏꯗꯤ ꯃꯌꯥꯝꯅ ꯆꯠꯅꯔꯤꯕ ꯇ꯭ꯔꯦꯟꯁꯤꯗ ꯌꯥꯎꯕ ꯉꯝꯅꯕ ꯍꯣꯠꯅꯁꯤꯅ ꯍꯥꯏꯅ ꯈꯟꯅꯔꯛꯄꯅꯦꯕ꯫ ꯑꯗꯨꯃꯥꯏꯅ ꯂꯥꯛꯑꯦ꯫ ꯑꯗꯣ ꯑꯩꯈꯣꯏ ꯑꯍꯨꯝꯒꯤ ꯗꯁꯥꯁꯦ ꯑꯣꯟꯊꯣꯛꯇ꯭ꯔꯤ ꯃꯃꯤꯡꯁꯦ꯫ ꯁꯤꯗꯁꯨ ꯑꯩꯈꯣꯏ ꯗꯁꯥ ꯇꯥꯔꯁꯨ ꯀꯩꯗꯧꯋꯦꯒꯦ, ꯉꯝꯅꯕ ꯍꯣꯠꯅꯒꯗꯕꯅꯤ, ꯑꯩꯈꯣꯏ ꯌꯪ ꯉꯥꯛꯇꯅꯤ ꯁꯤꯅꯤ ꯍꯥꯏꯁꯦ꯫ ꯍꯣꯏ꯫ ꯑꯗꯨꯃꯥꯏꯅ ꯇꯧ ꯍꯣꯠꯅꯔꯛꯄꯁꯦ ꯁꯨꯡꯌꯥ ꯌꯥꯔꯛꯇꯕ ꯍꯥꯏꯇꯥꯔꯦ꯫ ꯋꯦꯕ ꯁꯤꯔꯤꯁꯀꯤ ꯁꯨꯇꯤꯡ ꯇꯧꯕ ꯍꯧꯔꯝꯗꯥꯏ, ꯍꯧꯔꯀꯥꯟꯗ ꯊꯧꯅꯤ ꯊꯧꯔꯝ ꯇꯧꯔꯦ꯫ ꯊꯧꯅꯤ ꯊꯧꯔꯝ ꯇꯧꯔ ꯃꯇꯨꯡꯁꯤꯗ ꯑꯩꯈꯣꯏ ꯁꯨꯇꯤꯡ ꯇꯧꯔꯝꯗꯥꯏ ꯒꯥꯔꯤ ꯌꯥꯔꯛꯇꯕꯒꯨꯝꯕ, ꯑꯩꯈꯣꯏ ꯀꯦꯃꯦꯔꯥꯃꯦꯟꯒꯥꯁꯦ ꯑꯩꯈꯣꯏ ꯅꯦꯄꯣꯅ ꯁꯥꯏꯀꯜ ꯍꯝꯕꯔ ꯑꯃ ꯇꯧꯔ ꯂꯧꯔ ꯆꯠꯂꯤꯅꯦꯕ꯫ ꯑꯗꯨ ꯂꯧꯔꯒ ꯁꯨꯇꯤꯡ ꯇꯧꯔꯤꯅꯦ꯫ ꯁꯨꯇꯤꯡ ꯇꯧꯔꯒ ꯑꯩꯈꯣꯏ ꯀꯦꯃꯦꯔꯥꯒꯤ, ꯑꯩꯈꯣꯏ ꯑꯗꯥꯏ ꯀꯥꯟꯗ ꯑꯉꯥꯡꯁꯨ ꯑꯣꯏꯔꯤꯕꯅꯤꯅ ꯏꯀ꯭ꯋꯤꯞꯃꯦꯟ ꯀꯩꯀꯥꯁꯨ ꯁꯨꯗꯕ ꯍꯥꯏꯇꯥꯔꯦ꯫ ꯁꯨꯇꯤꯡꯁꯤꯗ ꯀ꯭ꯂꯤꯞ ꯑꯃꯅꯤ ꯊꯥꯔꯒ ꯃꯦꯃꯣꯔꯤꯁꯦ ꯐꯨꯜ ꯑꯣꯏꯊꯣꯛꯈꯤꯒꯨꯝꯕ, ꯑꯇꯩ ꯀꯛꯄ ꯌꯥꯗꯕ, ꯂꯨꯍꯣꯡꯕꯒꯤ ꯀ꯭ꯂꯤꯞ ꯌꯥꯎꯔꯝꯃꯤ ꯀꯛꯄ ꯌꯥꯗꯕꯒꯨꯝꯕ, ꯑꯗꯨꯒꯨꯝꯕ ꯊꯦꯡꯅꯔꯦ꯫ ꯑꯗꯒꯤ ꯃꯥꯏ ꯃꯥꯏꯒꯤ ꯁꯨꯝ ꯊꯕꯛ ꯏꯪꯈꯥꯡ ꯂꯥꯛꯁꯟꯅꯕꯗꯣ, 2018, 19, 20 ꯆꯪꯉꯛꯄ ꯁ꯭ꯋꯥꯏꯁꯤꯗ ꯑꯃꯨꯛ ꯑꯩꯈꯣꯏ ꯐꯤꯂꯝ ꯋꯦꯕ ꯁꯤꯔꯤꯁꯁꯦ ꯄꯨꯔꯥ ꯊꯨꯞꯆꯟꯈ꯭ꯔꯦꯕ꯫ ꯁ꯭ꯀ꯭ꯔꯤꯞꯁꯦ ꯄꯨꯔꯥ ꯂꯣꯏ ꯃꯥꯡꯍꯟꯈ꯭ꯔꯦ ꯑꯩꯈꯣꯏ ꯁꯨꯝ ꯉꯝꯗꯕꯗꯣ꯫ ꯑꯗꯨꯗꯨꯒꯤ ꯑꯗꯒꯤ ꯑꯩꯈꯣꯏꯒꯤ ꯑꯍꯨꯝꯒꯤ ꯗꯁꯥ ꯍꯥꯏꯁꯦ, ꯁꯤꯁꯦ ꯑꯩꯈꯣꯏꯗꯁꯨ ꯌꯥꯝ ꯆꯥꯟꯅꯗ꯭ꯔꯦ꯫ ꯑꯗꯨꯅ ꯑꯍꯨꯝꯒꯤ ꯄꯥꯟꯗꯝ ꯑꯅ ꯑꯣꯜꯂꯁꯤ꯫ ꯑꯗꯣ ꯑꯍꯨꯝꯒꯤ ꯄꯥꯟꯗꯝ ꯑꯅ ꯑꯣꯜꯂꯛꯄꯗꯗꯤ ꯑꯩꯈꯣꯏꯒꯤ ꯍꯥꯟꯅ ꯏꯔꯝꯃꯤꯕ ꯁ꯭ꯀ꯭ꯔꯤꯞꯁꯤꯗꯤ ꯄꯨꯔꯥ ꯀꯣꯃꯦꯗꯤꯗ ꯆꯠꯂꯝꯕꯅꯦꯕ꯫ ꯑꯍꯨꯝꯒꯤ ꯗꯁꯥ, ꯑꯩꯈꯣꯏꯒꯤ ꯗꯁꯥ ꯄꯨꯡꯇꯥ ꯇꯥꯕꯒꯤ ꯋꯥꯔꯤꯗ ꯆꯠꯂꯝꯕꯅꯦꯕ꯫ ꯍꯣꯏ꯫ ꯑꯗꯣ ꯑꯍꯨꯝꯒꯤ ꯄꯥꯟꯗꯝ ꯑꯅ ꯑꯣꯜꯂꯛꯑꯕꯅꯤꯅ ꯁ꯭ꯀ꯭ꯔꯤꯞꯁꯦ, ꯋꯥꯔꯤꯁꯦ ꯄꯨꯔꯥ ꯍꯧꯕꯗꯩ ꯂꯣꯏꯕ ꯑꯃꯨꯛ ꯁꯦꯝꯗꯣꯔꯛꯑꯦ꯫ ꯍꯥꯏꯗꯤ ꯁ꯭ꯀ꯭ꯔꯤꯞ ꯍꯧꯕꯗꯩ ꯂꯣꯏꯕ ꯑꯃꯨꯛ ꯏꯈꯠꯂꯛꯏꯅꯦꯕ꯫ ꯑꯗ ꯏꯈꯠꯂꯝꯕ ꯑꯍꯨꯝꯒꯤ ꯄꯥꯟꯗꯝ ꯑꯅ ꯏꯔꯦ, ꯏꯔ ꯃꯇꯨꯡꯗ ꯏꯁꯩ, ꯑꯩꯈꯣꯏ ꯁꯤꯗ ꯐꯤꯂꯝꯗ ꯏꯁꯩ ꯑꯃ ꯌꯥꯎꯕꯅꯦꯕ, ꯋꯥꯗꯨꯅꯇ ꯂꯥꯛꯂꯦꯅ꯫ ꯁꯤꯒꯤ ꯏꯁꯩꯁꯦ ꯑꯩꯈꯣꯏ ꯐꯤꯂꯝꯁꯤꯗ ꯍꯥꯞꯅꯤꯁꯨ ꯈꯪꯉꯝꯗꯦ꯫ ꯑꯩꯅ ꯁꯤ ꯁꯨꯇꯤꯡꯁꯦ ꯍꯧꯔꯕ ꯃꯇꯨꯡ ꯑꯩꯒꯤ ꯑꯅꯥꯕ ꯂꯩꯕꯗꯒꯤ ꯍꯥꯏꯇꯥꯔꯦ, ꯁꯨꯇꯤꯡꯁꯦ ꯂꯦꯞꯄꯦ꯫ ꯁꯨꯇꯤꯡꯁꯦ ꯂꯦꯞꯄ ꯀꯥꯟꯗ ꯏꯁꯤꯡ ꯁꯣꯛꯄ ꯊꯣꯛꯄ ꯍꯥꯏꯇꯥꯔꯦ ꯄꯨꯈ꯭ꯔꯤꯗ꯫ ꯏꯁꯩꯁꯦ ꯌꯨꯇꯨꯕꯇ ꯔꯤꯂꯤꯁ ꯇꯧꯔꯛꯄꯅꯦꯕ꯫ ꯑꯗ ꯁꯤ ꯏꯁꯩꯁꯦ ꯍꯥꯞꯁꯦꯅ ꯑꯩꯈꯣꯏ ꯕꯣꯟꯁꯟ, ꯗꯤꯔꯦꯛꯇꯔ ꯑꯣꯏꯕ ꯕꯣꯟꯁꯟꯒ ꯇꯥꯟꯅꯔꯦ꯫ ꯍꯥꯏꯔ ꯃꯇꯨꯡꯗ ꯑꯩꯈꯣꯏ ꯏꯃꯥꯟꯅꯕ ꯀꯩꯀꯥ ꯄꯥꯎ ꯐꯥꯎꯅꯔꯒ ꯏꯁꯩꯁꯦ ꯍꯥꯞꯁꯦꯅ ꯍꯥꯏꯔ ꯑꯗꯨꯃꯥꯏꯅ ꯂꯧꯔꯒ ꯍꯥꯞꯄꯦ ꯏꯁꯩꯁꯦ꯫ ꯑꯗ ꯏꯁꯩꯁꯦ ꯔꯤꯂꯤꯁ ꯇꯧꯕꯩ ꯆꯠꯄ ꯀꯥꯟꯗ ꯑꯩꯈꯣꯏꯁꯦ ꯑꯍꯨꯝꯒꯤ ꯗꯁꯥꯗꯒꯤ ꯄꯥꯟꯗꯝ ꯑꯣꯜꯂꯀꯥꯟꯗ ꯑꯗꯨꯝ ꯗꯁꯥꯁꯦ ꯑꯗꯨꯝ ꯇꯥꯕ ꯂꯦꯞꯇꯦ ꯍꯥꯏꯇꯥꯔꯦ꯫ ꯍꯣꯏ꯫ ꯒꯥꯔꯤꯁꯦ ꯄꯨꯡꯌꯥ ꯌꯥꯈꯤꯗꯕ꯫ ꯑꯩꯈꯣꯏ ꯗꯁꯥꯁꯦ ꯀꯟꯇꯤꯅ꯭ꯌꯨ ꯑꯗꯨꯝ ꯇꯧꯔꯤꯕ꯫ ꯀꯟꯇꯤꯅ꯭ꯌꯨ ꯑꯗꯨꯝ ꯍꯧꯖꯤꯛꯐꯥꯎ ꯑꯗꯨꯝ ꯇꯧꯋꯦꯕ꯫ ꯍꯣꯏ꯫ ꯑꯩꯈꯣꯏ ꯑꯍꯨꯝ ꯄꯨꯟꯕ ꯌꯥꯗꯦꯕ꯫ ꯆꯠꯂꯕ ꯐꯤꯈꯥꯎꯗ ꯅꯨꯡ ꯑꯃ ꯍꯥꯞꯄ ꯆꯠꯄꯤꯅꯦꯕ꯫ ꯍꯣꯏ, ꯑꯗꯣ ꯂꯥꯏ ꯇꯤꯟꯒꯨꯝꯕ ꯈꯔ ꯈꯨꯔꯨꯝ ꯊꯣꯛꯁꯦ, ꯀꯨꯊꯤꯒꯨꯝꯕ ꯌꯦꯡꯉꯒꯀꯣ, ꯅꯈꯣꯏ ꯑꯍꯨꯝꯒꯤ ꯀꯨꯊꯤꯒꯨꯝꯕ ꯄꯨꯔꯒ, ꯍꯥꯏꯗꯤ ꯍꯟꯖꯟ ꯍꯟꯖꯟ ꯗꯁꯥ ꯇꯥꯔꯒꯁꯨ ꯀꯔꯤꯒꯨꯝꯕ ꯆꯥꯟꯅꯗꯕ ꯈꯔ ꯂꯩꯔꯝꯕꯁꯨ ꯌꯥꯏ꯫ ꯅꯨꯃꯤꯠꯇꯨꯁꯨ ꯑꯩꯈꯣꯏ ꯑꯍꯨꯝ ꯆꯥꯃꯤꯟꯅꯔꯣꯏ꯫ ꯇꯣꯉꯥꯟ ꯇꯣꯉꯥꯟ ꯆꯠꯇꯣꯏꯅꯦ꯫ ꯑꯣ, ꯄꯨꯜꯂꯒꯗꯤ ꯀꯩꯅꯣꯝ ꯊꯣꯛꯄ ꯌꯥꯏꯌꯦ꯫ ꯄꯨꯜꯂꯗꯤ ꯑꯩꯈꯣꯏ ꯃꯔꯤ ꯁꯨꯔꯗꯤ ꯑꯗꯨꯝ ꯀꯩꯝ ꯇꯧꯗꯦ꯫ ꯑꯗꯣ ꯂꯥꯏ ꯇꯤꯟ ꯈꯨꯔꯨꯝꯃꯒꯀꯣ, ꯍꯥꯏꯗꯤ ꯂꯥꯏ ꯇꯤꯟ ꯈꯨꯔꯨꯝꯃꯒ, ꯍꯥꯏꯗꯤ ꯆꯥꯟꯅꯗꯕ ꯍꯥꯏꯕ ꯑꯃꯁꯨ ꯂꯩꯗꯅ, ꯂꯥꯏ ꯇꯤꯟ ꯈꯨꯔꯨꯝꯃꯒ ꯁꯣꯏꯗꯅ ꯃꯥꯏ ꯄꯥꯛꯀꯅꯤ ꯍꯥꯏꯅ ꯈꯜꯂꯦ꯫ ꯑꯗꯣ ꯀꯔꯤꯒꯨꯝꯕ ꯑꯩꯈꯣꯏꯒꯤ ꯁꯥꯏꯠꯇꯒꯤ ꯍꯥꯏꯖꯅꯤꯡꯕ ꯑꯃꯅ, ꯀꯔꯤꯒꯨꯝꯕ ꯑꯩꯈꯣꯏꯅ ꯊꯕꯛ ꯑꯃ ꯇꯧꯕ ꯃꯇꯝꯗ ꯑꯄꯟꯕ ꯄꯤꯔꯛꯑꯕ ꯀꯣ, ꯑꯄꯟꯕ ꯄꯤꯔꯤꯗꯨꯅ ꯃꯔꯝ ꯑꯣꯏꯔꯒ ꯍꯦꯟꯅ ꯃꯥꯏ ꯄꯥꯛꯅꯕꯒꯤ ꯃꯔꯝ ꯑꯃꯗꯤ ꯁꯣꯏꯗꯅ ꯄꯤꯕꯤꯕꯅꯦ ꯍꯥꯏꯕ꯫ ꯑꯗꯨꯒꯤ ꯑꯦꯔꯤꯌꯥꯗꯣ ꯗꯤꯁꯀꯚꯔ ꯑꯝꯇꯪ ꯇꯧꯕꯤꯌꯨ꯫ ꯍꯥꯏꯗꯤ ꯈꯪꯗꯕ ꯃꯐꯝ ꯂꯩꯔꯝꯒꯅꯤꯀꯣ꯫ ꯍꯥꯏꯗꯤ ꯅꯈꯣꯏ ꯑꯍꯨꯝꯁꯨ, ꯑꯍꯨꯝ ꯄꯨꯜꯂꯒꯗꯤ ꯌꯥꯗꯦ, ꯃꯔꯤ ꯄꯨꯜꯂꯒꯗꯤ 100% ꯃꯥꯏ ꯄꯥꯛꯏ ꯀꯥꯏꯅ ꯊꯥꯖꯕ ꯂꯩꯔꯤꯕꯗꯣ, ꯑꯗꯨꯒꯨꯝꯕ ꯄꯣꯠꯇꯨꯗ ꯏꯜꯂꯒꯗꯤ ꯁꯣꯏꯗꯅ ꯑꯩꯈꯣꯏ ꯍꯦꯟꯅ ꯍꯦꯟꯅ ꯀꯟꯐꯤꯗꯦꯟꯁ ꯂꯥꯛꯀꯅꯤ ꯍꯥꯏꯅ ꯈꯟꯖꯩꯀꯣ꯫ ꯑꯩꯈꯣꯏꯅ ꯏꯌꯥꯝꯕꯅ ꯍꯧꯖꯤꯛ ꯍꯥꯏꯕꯤꯈꯤꯕꯗ ꯄꯜꯂꯒꯗꯤ ꯍꯥꯏꯈꯤꯕꯗꯣ, ꯑꯗꯨ ꯄꯟꯕꯩꯅꯦ ꯑꯩꯈꯣꯏ ꯉꯁꯤ ꯁꯤ ꯐꯤꯂꯝ ꯇꯧꯕ ꯉꯝꯃꯛꯏꯁꯦ꯫ ꯍꯣꯏ꯫ ꯃꯔꯛꯁꯦ ꯄꯜꯂꯝꯗ ꯇꯥꯔꯗꯤ ꯑꯩꯈꯣꯏ ꯋꯦꯕ ꯁꯤꯔꯤꯁꯇꯣ ꯑꯃ ꯇꯧꯔ ꯁꯣꯔꯠ ꯐꯤꯂꯝꯗ ꯇꯧꯔ ꯂꯣꯏꯁꯤꯜꯂꯝꯒꯅꯤ꯫ ꯑꯗꯣ ꯉꯁꯥꯏꯒꯤ ꯑꯩꯈꯣꯏꯅ ꯆꯍꯤꯔꯣꯝꯗ ꯆꯠꯄ꯭ꯔꯥ ꯅꯠꯇ꯭ꯔꯒ ꯊꯥ ꯀꯌꯥꯃꯨꯛꯀꯗꯤ ꯆꯪꯕꯤꯈꯤꯒꯦ ꯉꯁꯥꯏꯒꯤ ꯁꯤ ꯐꯤꯂꯝꯁꯦ? ꯍꯥꯏꯗꯤ ꯔꯤꯂꯤꯁ ꯇꯧꯅꯕ ꯍꯣꯠꯅꯔꯛꯄ, starting from the first shooting ꯍꯥꯏꯇꯥꯔꯦꯀꯣ, ꯐꯥꯔꯁ ꯗꯦꯗꯒꯤ ꯉꯁꯤ ꯐꯥꯎꯕꯗ ꯑꯩꯈꯣꯏ ꯅꯨꯃꯤꯠ ꯀꯌꯥꯅꯤ, ꯊꯥ ꯀꯌꯥ ꯑꯣꯔ ꯆꯍꯤ ꯀꯌꯥ ꯆꯪ, ꯀꯃꯥꯏꯅ ꯇꯧꯋꯤ? ꯁꯤꯒꯤ ꯐꯤꯆꯔ ꯐꯤꯂꯝꯁꯦ ꯂꯥꯛꯅꯕ ꯍꯣꯠꯅꯕꯗ ꯑꯩꯈꯣꯏ 2020ꯗꯒꯤ ꯁꯨꯇꯤꯡꯁꯦ ꯍꯧꯔꯦ꯫ 20, 21, 22, 20, ꯆꯍꯤ 4 ꯍꯥꯏꯇꯥꯔꯦ꯫ ꯐꯤꯂꯝꯁꯤꯗ ꯄꯨꯔꯥ ꯆꯍꯤ 4 ꯑꯃ ꯆꯪꯉꯦ꯫ ꯑꯗꯨ ꯔꯤꯂꯤꯁ ꯇꯧꯅꯕ ꯍꯣꯠꯅꯔꯛꯄꯗ 4-5 ꯃꯟꯁ ꯁꯨꯃꯥꯏꯅ ꯑꯃ ꯆꯪꯉꯦ꯫ ꯑꯁꯨꯃꯥꯏꯅ ꯆꯪꯉꯦ꯫ ꯑꯗꯨꯗꯤ ꯄꯨꯟꯅ ꯆꯍꯤ ꯑꯗꯨꯝ ꯐꯅꯌꯥꯝ ꯌꯥꯝ꯫ ꯅꯍꯥ ꯑꯣꯏꯔꯤꯉꯩꯗ ꯑꯩꯈꯣꯏꯒꯤ ꯅꯝꯈꯤꯕ ꯐꯤꯂꯝꯗꯣ ꯍꯧꯖꯤꯛ ꯑꯍꯟ ꯑꯣꯏꯁꯜꯂꯛꯑꯦ, ꯅꯨꯄꯤ ꯊꯤꯕ ꯌꯥꯕ ꯃꯇꯝꯁꯦ ꯌꯧꯁꯜꯂꯛꯑꯕ꯫ ꯐꯤꯂꯝꯁꯤꯗ ꯍꯥꯏꯇꯥꯔꯦ, ꯃꯕꯥꯅꯤꯅ ꯑꯃꯨꯛ ꯁꯛꯁꯦ ꯀꯌꯥ ꯑꯣꯜꯂꯔꯣꯏꯕ꯫ ꯍꯣꯏ꯫ ꯑꯗꯣ ꯑꯩꯒꯤꯗꯤ ꯁꯛꯁꯦ ꯄꯨꯔꯥ ꯁꯛꯐꯝ ꯑꯍꯨꯝ ꯊꯣꯛꯅꯅꯤ ꯎꯔꯛꯀꯗꯣꯏꯁꯦ꯫ ꯑꯩꯅ ꯅꯥꯗ꯭ꯔꯤꯉꯩ ꯁꯛ ꯑꯃ, ꯅꯥꯔ ꯃꯇꯨꯡꯗ ꯁꯛ ꯑꯃ, ꯑꯗꯨꯃꯥꯏꯅ ꯁꯛ ꯑꯍꯨꯝ ꯊꯣꯛꯅꯅꯤ ꯎꯔꯛꯀꯗꯣꯏꯁꯦ꯫ ꯑꯣꯀꯦ, ꯍꯥꯏꯗꯤ ꯏꯟꯇꯔꯚꯦꯜꯁꯦ ꯈꯔ ꯁꯥꯡꯅ ꯂꯩꯔꯕꯅꯤꯅ ꯉꯁꯥꯏꯒꯤ ꯃꯁꯛꯁꯦ ꯗꯤꯐ꯭ꯔꯦꯟ ꯗꯤꯐ꯭ꯔꯦꯟ ꯐꯦꯁꯦꯁ, ꯗꯥꯎꯕꯨ ꯌꯥꯔꯤꯅꯦ ꯑꯃꯔꯣꯝꯗ, ꯃꯁꯛ ꯑꯍꯨꯝ ꯑꯃ ꯐꯤꯂꯝꯁꯤꯗ ꯌꯥꯎꯗꯣꯏꯅꯦꯕ꯫ ꯑꯩꯈꯣꯏꯅ ꯁꯨꯇꯤꯡ ꯇꯧꯕꯁꯦ, ꯁꯨꯇꯤꯡꯁꯦ ꯑꯩꯈꯣꯏ ꯒ꯭ꯔꯨꯞꯁꯤꯗ ꯑꯩꯈꯣꯏ ꯉꯁꯤꯗꯤ ꯑꯩꯈꯣꯏ ꯄꯩꯁꯥꯁꯦ ꯂꯩꯅꯗꯕꯅꯤ ꯍꯥꯏꯇꯥꯔꯦ꯫ ꯑꯩꯈꯣꯏ ꯃꯁꯦꯟ ꯇꯤꯝ ꯋꯥꯔꯛ ꯑꯣꯏꯕꯅꯤꯅ, ꯅꯪ ꯉꯁꯤ ꯁꯤ ꯄꯨꯊꯣꯛꯑꯣ, ꯁꯤ ꯄꯨꯊꯣꯛꯑꯣ ꯇꯧꯔ, ꯑꯌꯥꯝꯕꯅ ꯑꯩꯈꯣꯏ ꯁ꯭ꯄꯣꯠꯁꯦ ꯅꯦꯄꯣ ꯍꯣꯏꯗ ꯑꯣꯏꯌꯦꯕ꯫ ꯑꯗꯣ ꯃꯣꯏꯗ ꯑꯣꯏꯕꯁꯦ, ꯁꯨꯇꯤꯡꯒꯤ ꯒ꯭ꯔꯨꯞꯇꯗꯤ ꯑꯩꯈꯣꯏ ꯋꯥꯆꯞ ꯒ꯭ꯔꯨꯞ ꯂꯩꯌꯦꯕ꯫ ꯋꯥꯆꯞ ꯒ꯭ꯔꯨꯞꯁꯤꯗ ꯑꯩꯈꯣꯏ ꯉꯁꯤꯗꯤ ꯍꯤꯟꯖꯥꯡ ꯑꯍꯥꯎꯕ ꯑꯃ ꯁꯨꯃꯥꯏꯅ ꯇꯧꯔꯅꯤꯅ ꯂꯥꯎꯊꯣꯛꯈ꯭ꯔꯕ ꯍꯥꯏꯇꯥꯔꯦꯀꯣ꯫ ꯑꯗꯨ ꯂꯥꯎꯊꯣꯛꯈ꯭ꯔꯀꯥꯟꯁꯤ ꯁꯣꯝꯗꯗꯤ ꯍꯤꯟꯖꯥꯡ ꯂꯩꯅꯤꯡꯉꯥꯏ ꯄꯩꯁꯥꯁꯦ ꯐꯔꯛ ꯇꯥꯔꯕ꯫ ꯍꯣꯏ, ꯍꯣꯏ꯫ ꯄꯩꯁꯥ ꯐꯔꯛ ꯇꯥꯔꯦ, "ꯑꯁ, ꯅꯪ ꯀꯌꯥ ꯌꯥꯎꯔꯤ? ꯅꯪ ꯑꯗꯨ ꯄꯨꯊꯣꯔꯛꯑꯣ꯫" ꯑꯗꯩ ꯑꯩꯉꯣꯟꯗ ꯁꯤ ꯌꯥꯎꯔꯛꯑꯦ, ꯁꯤ ꯌꯥꯎꯔꯛꯑꯦ, ꯑꯗꯨ ꯄꯨꯊꯣꯛꯅꯕ ꯄꯩꯁꯥꯁꯦ ꯑꯃꯨꯛ ꯁꯨꯗꯕꯤꯅꯦꯕ꯫ ꯍꯣꯏ꯫ ꯁꯨꯗꯕꯗꯩ ꯑꯩꯅ ꯏꯃꯥꯟꯅꯕꯗ ꯐꯣꯟ ꯇꯧꯔꯦ, "ꯑꯁ ꯚꯥꯏ, ꯂꯨꯄꯥ 500ꯗ ꯀꯥꯞꯄꯛꯇ ꯌꯥꯗ꯭ꯔꯦ ꯖꯤꯄꯦꯗ꯫" ꯑꯩ ꯁꯨꯃꯥꯏꯅ ꯇꯧꯁꯜꯂꯨꯔꯦ꯫ ꯑꯗꯣ ꯅꯪ ꯃꯇꯦꯡ ꯑꯝꯇ ꯄꯥꯡꯕꯤꯌꯨ ꯇꯧꯔ ꯂꯨꯄꯥ 500ꯁꯦ ꯀꯥꯞꯄꯤꯌꯦ꯫ ꯑꯗꯨ ꯀꯥꯞꯄ ꯑꯩꯈꯣꯏ ꯍꯤꯟꯖꯥꯡ ꯂꯩꯔ ꯊꯣꯡ ꯍꯔꯥꯎ ꯍꯔꯥꯎꯅ ꯆꯥꯃꯤꯟꯅꯈꯤ ꯍꯥꯏꯇꯥꯔꯦ꯫ ꯌꯥꯝ ꯍꯥꯎꯔꯝꯗꯧ ꯃꯥꯜꯂꯦ ꯑꯗꯨ ꯅꯨꯃꯤꯠꯀꯤ ꯏꯟꯁꯥꯡꯗꯣ, ꯀꯥꯎꯉꯝꯃꯔꯣꯏꯗꯕ ꯏꯟꯁꯥꯡꯒꯤ ꯀꯥꯎꯕ ꯉꯝꯗ꯭ꯔꯦ ꯍꯥꯏꯇꯥꯔꯦ ꯑꯗꯨ ꯅꯨꯃꯤꯠꯇꯣ ꯑꯃꯗꯤ ꯑꯗꯨꯝ, ꯍꯥꯏꯗꯤ ꯌꯥꯝ ꯅꯨꯡꯁꯤꯅ ꯆꯥꯈꯤꯕꯗꯣ ꯑꯗꯨ ꯑꯣꯏ꯫ ꯑꯗꯣ ꯑꯗꯒꯤ ꯀꯩꯅꯣꯒꯤ ꯑꯩꯈꯣꯏꯒꯤ ꯃꯔꯛꯁꯤꯗ ꯑꯩꯈꯣꯏꯒꯤ ꯗꯨꯀꯥꯟ ꯌꯦꯟ ꯂꯩꯕ ꯆꯠꯂꯤꯕ ꯑꯩꯈꯣꯏꯒꯤ ꯗꯨꯀꯥꯟ ꯐꯝꯕꯤꯕ ꯃꯄꯨꯁꯦ ꯑꯩꯈꯣꯏꯅ ꯈꯤꯇꯪ ꯑꯣꯏꯁꯨ ꯄꯩꯁꯥ ꯇꯥꯕꯤꯔꯛꯀꯗ꯭ꯔꯥ ꯀꯥꯏꯅ ꯑꯩꯈꯣꯏꯒꯤ ꯏꯁꯥꯗ ꯉꯥꯏꯉꯝ ꯁꯤꯡꯉꯝꯗꯕꯒꯤꯀꯣ, ꯏꯁꯥꯅ ꯑꯗꯨꯝ ꯌꯦꯟ ꯀꯛꯁꯟꯕ ꯌꯥꯎꯁꯜꯂꯛꯑꯦ ꯍꯥꯏꯇꯥꯔꯦ꯫ "ꯏꯌꯥꯝꯕ ꯑꯩ ꯀꯛꯂꯒꯦ, ꯏꯌꯥꯝꯕꯅ ꯀꯩꯅꯣ ꯇꯧꯕꯤꯔꯣ" ꯀꯥꯏꯅ ꯍꯥꯏꯗꯤ, ꯇꯥꯕꯤꯔꯛꯑꯒꯗꯤ ꯀꯥꯏꯅ꯫ ꯍꯣꯏ, ꯇꯥꯕꯤꯔꯒꯗꯤ ꯀꯥꯏꯅ꯫ ꯄꯩꯁꯥꯗꯨꯗꯤ ꯑꯗꯨꯝ ꯍꯥꯏꯗꯤ ꯅꯝꯕꯁꯤꯗ ꯑꯩꯈꯣꯏꯒꯤ ꯆꯥꯕꯤ ꯊꯛꯄ ꯑꯃ, ꯍꯥꯏꯗꯤ ꯃꯌꯥꯝꯁꯦ ꯄꯩꯁꯥꯗ ꯗꯤꯄꯦꯟ ꯂꯣꯏ ꯂꯥꯛꯄꯅꯤꯅ꯫ ꯃꯥꯅꯦ꯫ ꯈꯤꯇꯪ ꯑꯣꯏꯁꯨ ꯁꯦꯞ ꯑꯣꯏꯔꯛꯀꯗ꯭ꯔꯥ ꯑꯗꯨꯒꯤ ꯈꯜꯂꯒꯗꯤ ꯇꯧꯈꯤꯕꯗꯤ ꯅꯠꯇꯦ, ꯑꯗꯨꯕꯨ ꯂꯩꯗꯅ ꯑꯩꯈꯣꯏꯒꯤ ꯈꯤꯇꯪ ꯑꯗꯣ ꯃꯣꯏ ꯇꯥꯔꯛꯈꯤꯕ꯭ꯔꯥ ꯇꯥꯔꯛꯇꯕ꯭ꯔꯥ ꯑꯗꯨ ꯑꯗꯨꯝ ꯈꯪꯉꯦ꯫ ꯇꯥꯕꯤꯔꯛꯑꯦ꯫ ꯇꯥꯔꯛꯑꯦ, ꯌꯥꯝ ꯅꯨꯡꯉꯥꯏꯅꯦ ꯑꯗꯨꯗꯤ꯫ ꯃꯊꯪꯗꯒꯤꯗꯣ ꯑꯩꯈꯣꯏꯁꯨ ꯌꯦꯟ ꯂꯩ ꯆꯠꯄ ꯃꯇꯝ ꯌꯥꯎꯁꯟ ꯇꯥꯔꯦ ꯈꯔ ꯃꯔꯤꯟ ꯑꯗꯨꯝ ꯐ꯭ꯔꯤꯗ ꯀꯛꯁꯟꯕꯅꯦ꯫ ꯑꯗꯨꯝ ꯌꯥꯜꯂꯝꯕ ꯃꯣꯏꯒꯤ ꯀꯩꯀꯩꯗꯣ ꯄꯥꯛ ꯂꯤꯛ ꯂꯤꯛꯁꯜꯂꯒ ꯍꯦꯛꯇ ꯀꯛꯁꯟꯕ ꯍꯥꯏꯇꯥꯔꯦ꯫ ꯍꯥꯏꯗꯤ ꯑꯩꯈꯣꯏ ꯂꯤꯛꯄꯒꯤ ꯅꯠꯇꯕ, ꯍꯥꯏꯗꯤ ꯑꯩꯈꯣꯏ ꯐꯤꯂꯝ ꯄ꯭ꯔꯗꯛꯁꯟ ꯑꯃ ꯇꯧꯔꯛꯄꯅꯤꯅ, ꯍꯥꯏꯗꯤ ꯈꯔ ꯈꯔ ꯂꯤꯛꯅ ꯂꯤꯛꯅ, ꯂꯤꯛꯄꯗꯤ ꯅꯠꯇꯦꯀꯣ꯫ ꯁꯦꯟ ꯆꯪꯐꯝꯒꯤ ꯆꯪꯐꯝ ꯉꯥꯛꯇ꯫ ꯆꯪꯐꯝꯒꯤ ꯆꯪꯐꯝ ꯉꯥꯛꯇꯅꯤꯅ ꯈꯔ ꯇꯦꯠ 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 ꯇꯧꯖꯕ ꯍꯥꯏꯇꯥꯔꯦꯅꯦ꯫ ꯆꯪꯒꯗꯧꯗꯨ ꯂꯨꯄꯥ 50 ꯆꯪꯒꯗꯧꯗꯨ, ꯑꯁ, ꯂꯨꯄꯥ 40ꯅ ꯌꯥꯔꯣꯏꯗ꯭ꯔꯣ ꯀꯥꯏꯗꯣ꯫ ꯃꯥꯅꯦ꯫ 10ꯗꯣ 100ꯂꯛ ꯁꯦꯞ ꯇꯧꯔꯛ ꯇꯥꯔꯗꯤ 1000ꯅꯤꯗꯅ꯫ ꯑꯩꯈꯣꯏꯗ ꯄꯩꯁꯥ ꯌꯥꯝ ꯋꯥꯒꯤ ꯆꯠꯇꯒꯤ ꯅꯠꯇꯦ꯫ ꯑꯩꯈꯣꯏ ꯀꯦꯃꯦꯔꯥꯁꯦ, ꯀꯦꯃꯦꯔꯥ ꯑꯗꯩ ꯁꯤꯁꯇꯦꯝ ꯀꯩꯀꯥꯁꯦ ꯂꯣꯏꯅ ꯐꯤꯂꯝ ꯍꯧꯔꯁꯦ ꯍꯥꯏꯔ ꯀꯥꯟꯗ ꯄꯨꯂꯞ ꯂꯩꯕ ꯑꯣꯏꯕ꯫ ꯂꯣꯏ ꯂꯩꯊꯣꯛꯑꯦ꯫ ꯑꯗꯨꯗꯨꯅ ꯄꯩꯁꯥꯁꯦ ꯑꯗꯨꯝ ꯂꯣꯏ ꯆꯠꯈꯤꯕꯅꯤꯅ ꯁꯣꯝ ꯅꯥꯀꯟꯗ ꯄ꯭ꯔꯗꯛꯁꯟꯁꯦ ꯊꯥꯗꯅꯤꯡꯉꯥꯏꯁꯦ ꯀꯌꯥ ꯂꯩꯔꯛꯇꯕ ꯍꯥꯏꯇꯥꯔꯦ꯫ ꯑꯗꯨꯃꯥꯏꯅ ꯇꯧ, ꯑꯗꯨꯒꯤ ꯑꯋꯥꯕꯗꯨꯅꯦ ꯍꯥꯏꯇꯥꯔꯦ꯫ ꯐꯤꯂꯝ ꯍꯦꯛ ꯅꯝ ꯍꯧꯔꯛꯄꯗꯩꯗꯤ ꯁꯦꯜꯒꯤ ꯄ꯭ꯔꯣꯕ꯭ꯂꯦꯝꯗꯤ ꯃꯌꯥꯝ ꯊꯦꯡꯅꯔꯦ꯫ ꯑꯗꯣ ꯌꯥꯝ ꯅꯨꯡꯉꯥꯏ, ꯃꯇꯝ ꯁꯥꯡꯅ ꯅꯝꯕ ꯐꯤꯂꯝꯁꯤ ꯃꯥꯒꯤ ꯁ꯭ꯇꯣꯔꯤ ꯂꯥꯏꯟꯑꯞꯁꯦ ꯀꯔꯤꯒꯨꯝꯕ ꯈꯔꯗꯤ ꯁꯣꯏꯗꯅ ꯂꯩꯔꯝꯅꯤ ꯍꯥꯏꯇꯥꯔꯦ꯫ ꯑꯗꯣ ꯐꯤꯂꯝꯁꯤꯅꯁꯨ ꯄꯤꯕ ꯃꯦꯁꯦꯖ ꯑꯃꯁꯨ ꯁꯣꯏꯗꯅ ꯂꯩꯔꯝꯒꯅꯤ꯫ ꯑꯗꯣ ꯐꯤꯂꯝꯁꯤꯅ ꯃꯌꯥꯝꯗ ꯄꯤꯅꯤꯡꯕ ꯃꯦꯁꯦꯖꯁꯦ ꯑꯦꯖ ꯑꯦ ꯁ꯭ꯀ꯭ꯔꯤꯞ ꯔꯥꯏꯇꯔ ꯑꯃ ꯑꯣꯏꯅ ꯃꯌꯥꯝꯗ ꯀꯃꯥꯏꯅ ꯊꯝꯕꯤꯕ ꯌꯥꯏ? ꯑꯩꯅ ꯃꯌꯥꯝꯗ ꯄꯤꯅꯤꯡꯉꯤꯕ ꯃꯦꯁꯦꯖꯁꯤꯗꯤ ꯑꯩꯈꯣꯏ ꯁ꯭ꯇꯣꯔꯤ, ꯍꯥꯏꯗꯤ ꯁ꯭ꯀ꯭ꯔꯤꯞꯁꯤꯅ ꯃꯌꯥꯝꯗ ꯄꯤꯅꯤꯡꯉꯤꯕ ꯃꯦꯁꯦꯖꯁꯦ, ꯑꯩꯈꯣꯏ ꯏꯟꯈꯠꯂꯛꯂꯤꯕ ꯌꯨꯠ ꯑꯣꯏꯔꯤꯕ ꯅꯍꯥꯁꯤꯡꯗ ꯍꯥꯏꯇꯥꯔꯦ, ꯍꯥꯏꯗꯤ ꯅꯤꯁꯥ ꯆꯥꯗꯅ ꯀꯩꯗꯧꯗꯅ ꯂꯩꯔꯤꯕ ꯃꯌꯥꯝꯁꯦ, ꯁꯤꯁꯦ ꯁꯨꯃꯥꯏꯅ ꯇꯧꯔ ꯁꯤꯒꯤ ꯂꯝꯕꯤꯁꯤꯗ ꯆꯠꯂꯒꯗꯤ ꯑꯩꯈꯣꯏꯁꯦ ꯃꯥꯡꯉꯅꯤ꯫ ꯑꯗꯨꯅ ꯑꯩꯈꯣꯏ ꯑꯐꯕ ꯂꯝꯕꯤꯗ ꯆꯠꯁꯤ꯫ ꯑꯩꯈꯣꯏ ꯌꯨꯠ ꯑꯃ ꯑꯣꯏꯅ ꯏꯟꯈꯠꯂꯛꯂꯤꯕ ꯅꯍꯥ ꯑꯃ ꯑꯣꯏꯅ ꯑꯩꯈꯣꯏꯅ ꯇꯨꯡꯒꯤꯗꯃꯛꯇ ꯀꯩꯗꯧꯔꯝꯕ ꯌꯥꯏ, ꯀꯗꯥꯏꯐꯥꯎꯕ ꯀꯠꯊꯣꯛꯑꯝꯃꯒ ꯑꯩꯈꯣꯏꯅ ꯇꯨꯡꯒꯤ ꯃꯤꯔꯣꯟꯒꯤꯗꯃꯛꯇ ꯀꯃꯥꯏꯅ ꯇꯧꯔꯝꯕ ꯌꯥꯏ, ꯍꯥꯏꯗꯤ ꯑꯩꯈꯣꯏ ꯏꯆꯤꯟ ꯏꯅꯥꯎ ꯃꯁꯛ ꯈꯪꯅꯔꯛꯇꯕ, ꯍꯥꯏꯗꯤ ꯅꯤꯁꯥ ꯄꯁꯥꯁꯤꯅ ꯃꯥꯡꯍꯜꯂꯛꯄ ꯃꯌꯥꯝꯁꯦ, ꯁꯤꯒꯤ ꯃꯔꯝꯗ ꯑꯩꯅ ꯃꯌꯥꯝꯗ ꯈꯤꯇꯪ ꯃꯦꯁꯦꯖ ꯑꯣꯏꯅꯕ ꯍꯥꯏꯇꯥꯔꯦ, ꯑꯗꯨꯒꯤ ꯃꯔꯝꯗꯁꯨ ꯁꯦꯝꯖꯕꯅꯦ꯫ ꯑꯗꯨꯒ ꯐꯤꯂꯝꯁꯦ ꯑꯩꯈꯣꯏꯅ ꯁꯨꯝ ꯎꯖꯕ ꯃꯇꯝꯗ, ꯉꯁꯥꯏꯒꯤ ꯐꯤꯂꯝꯁꯦ ꯄꯨꯊꯣꯛꯅꯕ ꯍꯣꯠꯅꯕ ꯃꯇꯝꯗ ꯑꯩꯈꯣꯏꯒꯤ ꯄ꯭ꯔꯗ꯭ꯌꯨꯁꯔ ꯑꯃꯅꯒ "ꯑꯩꯅ ꯄ꯭ꯔꯗ꯭ꯌꯨꯁ ꯇꯧꯕꯅꯤ" ꯀꯥꯏꯅꯒ ꯍꯥꯏꯗꯕ, ꯍꯥꯏꯗꯤ ꯃꯌꯥꯝ ꯄꯨꯟꯅ, ꯍꯥꯏꯗꯤ ꯑꯔꯩ ꯑꯔꯩꯕ ꯄꯣꯀꯦꯠ ꯃꯅꯤ ꯄꯨꯊꯣꯛꯅꯔꯒ ꯄꯨꯊꯣꯛꯈꯤꯕ, ꯋꯥꯅ ꯄꯨꯊꯣꯛꯈꯤꯕ ꯑꯍꯥꯟꯕ ꯗꯦꯕ꯭ꯌꯨ ꯐꯤꯂꯝꯗꯤ ꯑꯣꯏ ꯍꯥꯏꯅ ꯑꯩꯈꯣꯏꯅ ꯇꯥꯖꯩ꯫ ꯑꯗꯣ ꯀꯃꯥꯏ ꯀꯃꯥꯏꯅ ꯇꯧꯈꯤ ꯉꯁꯥꯏ ꯁꯦꯟ ꯊꯨꯝꯒꯤ ꯐꯤꯕꯝꯁꯦ? "ꯏꯇꯥꯎ, ꯅꯉꯣꯟꯗ ꯂꯨꯄꯥ 500 ꯌꯥꯎꯕ꯭ꯔꯥ?" ꯀꯥꯏ ꯍꯪꯕ ꯅꯨꯃꯤꯠꯁꯨ ꯑꯗꯨꯝ ꯌꯥꯎꯔꯝꯒꯅꯤ ꯍꯥꯏꯇꯥꯔꯦ꯫ ꯄꯩꯁꯥ ꯀꯣꯟꯅꯗ꯭ꯔꯦ, ꯁꯦꯟ ꯀꯣꯟꯅꯗ꯭ꯔꯦ ꯀꯥꯏꯅ꯫ ꯑꯗꯣ ꯀꯃꯥꯏ ꯀꯃꯥꯏꯅ ꯇꯧꯈꯤ ꯈꯤꯇꯪ ꯊꯝꯕꯤꯌꯨ꯫ ꯄ꯭ꯔꯗ꯭ꯌꯨꯁꯔꯁꯤꯅ ꯀꯅꯥꯅ ꯑꯣꯏꯕꯅꯣ ꯈꯤꯇꯪ ꯊꯝꯕꯤꯌꯨ꯫ ꯄ꯭ꯔꯗ꯭ꯌꯨꯁꯔꯁꯦ ꯏꯌꯥꯝꯕ, ꯃꯥꯁꯨ ꯄ꯭ꯔꯗ꯭ꯌꯨꯁꯔꯅꯤ, ꯑꯩꯁꯨ ꯄ꯭ꯔꯗ꯭ꯌꯨꯁꯔꯅꯤ, ꯃꯥꯁꯨ ꯄ꯭ꯔꯗ꯭ꯌꯨꯁꯔꯅꯤ, ꯃꯥꯁꯨ ꯄ꯭ꯔꯗ꯭ꯌꯨꯁꯔꯅꯤ, ꯄ꯭ꯔꯗ꯭ꯌꯨꯁꯔ ꯌꯥꯝꯃꯦ꯫ ꯃꯜꯇꯤ ꯄ꯭ꯔꯗ꯭ꯌꯨꯁꯔ ꯇꯥꯔꯦ꯫ ꯑꯩꯁꯤꯅ, ꯑꯩꯒꯤ ꯕꯦꯛꯇ ꯑꯩ ꯏꯃꯥꯅꯦꯕ꯫ ꯑꯩꯗꯤ ꯐꯨꯜ ꯁꯞꯄꯣꯔꯠꯁꯦ ꯑꯩ ꯏꯃꯥꯅ ꯁꯞꯄꯣꯔꯠ ꯇꯧꯕꯤꯌꯦꯕ꯫ ꯏꯃꯥꯒꯤ ꯃꯤꯡꯁꯦ ꯃꯌꯥꯝꯗ ꯑꯝꯇꯪ ꯊꯝꯕꯤꯌꯨ꯫ ꯑꯩꯒꯤ ꯏꯃꯥꯁꯦ ꯄ꯭ꯔꯗ꯭ꯌꯨꯁꯔ ꯃꯤꯡꯁꯨ ꯍꯥꯞꯄꯅꯦꯕ꯫ ꯃꯃꯤꯡ ꯍꯥꯞꯄꯤꯁꯦ ꯑꯩꯈꯣꯏ ꯃꯥꯗꯣ ꯄꯩꯁꯥ ꯌꯥꯝ, ꯁꯦꯜ ꯌꯥꯝ ꯄꯥꯏꯕ ꯃꯥꯟꯕꯤꯒꯤꯅꯤꯕ꯫ ꯍꯣꯏ꯫ ꯑꯩꯈꯣꯏ ꯇꯧꯃꯤꯟꯅꯕ ꯃꯃꯤꯡ ꯍꯥꯞꯇ ꯌꯥꯗꯕꯒꯤ ꯍꯥꯞꯄꯅꯦꯕ꯫ ꯍꯣꯏ꯫ ꯁꯨꯅꯣꯂꯇꯥ ꯂꯩꯃ꯫ ꯑꯣꯀꯦ, ꯑꯗꯨ ꯑꯩꯈꯣꯏꯅꯁꯨ ꯐꯤꯂꯝꯒꯤ ꯄꯣꯁꯇꯔꯗ ꯊꯦꯡꯅꯖꯕ ꯁꯨꯅꯣꯂꯇꯥ ꯂꯩꯃ ꯄ꯭ꯔꯖꯦꯟꯁ ꯑꯅ ꯍꯥꯏꯁꯦ꯫ ꯍꯥꯏꯗꯤ ꯏꯃꯥꯒꯨꯝꯕ ꯑꯃ ꯌꯥꯎꯔꯒ ꯃꯃꯥꯡ ꯊꯥꯔꯒ ꯏꯃꯥꯒꯤ ꯃꯤꯡꯗꯨꯗ ꯂꯦꯟꯅꯖꯔꯒ ꯃꯥꯏ ꯄꯥꯛꯅꯕ ꯈꯨꯔꯨꯝꯖꯕ, ꯃꯈꯣꯡ ꯄꯥꯏꯅ ꯈꯨꯔꯨꯝꯖꯕ, ꯁꯤꯁꯨ ꯌꯥꯝ ꯃꯔꯨꯅꯤꯀꯣ꯫ ꯅꯍꯥꯅꯦ ꯑꯩꯈꯣꯏꯅ ꯍꯩꯔꯦ ꯍꯥꯏꯗꯨꯅꯁꯨ ꯐꯦ ꯇꯣꯡꯗꯨꯅ ꯆꯠꯂꯒꯗꯤ ꯃꯥꯏꯊꯤꯕ ꯑꯃ ꯍꯦꯛꯇ ꯅꯪꯕꯁꯨ ꯑꯗꯨꯝ ꯂꯥꯛꯄ ꯌꯥꯏꯗꯅ꯫ ꯑꯗꯣ ꯏꯃꯥꯅ ꯃꯃꯥꯡ ꯊꯥꯔꯒ ꯍꯣꯠꯅꯕꯤꯔꯛꯂꯤꯕꯁꯤꯃꯛꯇꯤ ꯁꯣꯏꯗꯅ ꯑꯩꯈꯣꯏꯒꯤ ꯃꯥꯏ ꯄꯥꯛꯀꯅꯤ, ꯑꯗꯨ ꯃꯌꯥꯝꯅꯁꯨ ꯍꯦꯟꯅ ꯅꯨꯡꯁꯤꯕꯤꯒꯅꯤ ꯍꯥꯏꯕꯁꯤ ꯑꯩꯈꯣꯏꯅꯁꯨ ꯊꯥꯖꯕ ꯊꯝꯖꯔꯤ꯫ ꯑꯗꯣ ꯃꯌꯥꯝꯅꯁꯨ ꯌꯥꯝꯅ ꯇꯥꯅꯤꯡꯉꯝꯗꯧ ꯃꯥꯜꯂꯦ, ꯑꯩꯈꯣꯏꯒꯤ ꯌꯦꯡꯅꯤꯡꯉꯝꯗꯧ ꯃꯥꯜꯂꯦ꯫ ꯐꯤꯂꯝꯁꯤꯗ ꯍꯥꯏꯇꯥꯔꯦꯀꯣ, ꯅꯈꯣꯏ ꯑꯍꯨꯝ ꯅꯠꯇ꯭ꯔꯒ ꯃꯔꯤ ꯄꯨꯟꯅ ꯑꯦꯛ ꯇꯧꯃꯤꯟꯅꯕꯅꯤꯅ, ꯑꯩꯈꯣꯏ ꯁꯥꯏꯠꯇ ꯂꯩꯔꯤꯕ ꯑꯩꯒꯤ ꯏꯅꯥꯎ ꯑꯣꯏꯅꯥꯝ ꯃꯣꯍꯦꯟꯕꯨꯗꯤ ꯉꯁꯥꯏ ꯀꯦꯃꯦꯔꯥꯃꯦꯟ ꯑꯣꯏꯅ ꯂꯩꯔꯦꯀꯣ꯫ ꯑꯗꯣ ꯏꯅꯥꯎ ꯃꯔꯤ ꯍꯥꯏꯇꯥꯔꯦ, ꯏꯅꯥꯎ ꯃꯔꯤ, ꯑꯦꯛꯇꯔ ꯃꯔꯤꯁꯦ ꯄꯨꯟꯅ ꯑꯦꯛ ꯇꯧꯈꯤꯕ ꯑꯩꯈꯣꯏꯒꯤ ꯃꯌꯥꯝꯗ ꯁꯨꯝ ꯉꯁꯤꯒꯤ ꯄ꯭ꯔꯣꯒ꯭ꯔꯥꯝ ꯑꯁꯤꯒ ꯃꯔꯤ ꯂꯩꯅꯅ, ꯀꯩ ꯍꯥꯏꯅꯤ, ꯉꯥꯏꯍꯥꯛꯇꯪ ꯃꯌꯥꯝꯗ ꯁꯣ ꯇꯧꯕ ꯌꯥꯕ ꯗꯥꯏꯂꯣꯛ ꯀꯔꯤ ꯀꯔꯤ ꯂꯩꯕꯒꯦ? ꯃꯇꯦꯛ ꯑꯃꯇꯪ ꯇꯧꯕꯤꯕ ꯌꯥꯕ꯭ꯔꯥ? ꯀꯔꯝꯕ ꯃꯇꯥꯡꯗ? ꯑꯩꯈꯣꯏ ꯃꯔꯤ ꯄꯨꯟꯕꯗꯤ ꯗꯥꯏꯂꯣꯛ ꯌꯥꯎꯗ꯭ꯔꯦ, ꯐꯨꯗꯠꯅꯕ ꯉꯥꯛꯇꯅꯤ꯫ ꯍꯣꯏ, ꯍꯣꯏ, ꯑꯝꯇ ꯌꯦꯡꯕꯤꯌꯨꯅꯦ꯫ ꯑꯌꯥꯝꯕꯅ ꯐꯥꯏꯠ ꯂꯣꯝꯗ ꯆꯠꯈ꯭ꯔꯦꯕ꯫ ꯑꯩꯈꯣꯏ ꯑꯍꯨꯝ ꯄꯨꯟꯕ ꯑꯃ꯫ ꯂꯩꯅꯤ, ꯑꯗꯒꯤ ꯃꯥꯒ ꯑꯩꯒ ꯄꯨꯟꯕ ꯑꯃ꯫ ꯏꯕꯥꯅꯤ ꯄꯨꯟꯕ ꯑꯃ, ꯃꯥꯒ ꯑꯩꯒ ꯄꯨꯟꯕ ꯑꯃ, ꯑꯗꯨꯃꯥꯏꯅ ꯇꯧꯕ꯫ ꯑꯗꯨꯃꯥꯏꯅ ꯌꯦꯡꯕꯤꯔꯣꯅꯦ, ꯍꯥꯏꯗꯤ ꯃꯔꯤꯃꯛꯇꯤ ꯂꯣꯏ ꯄꯔꯐꯣꯔꯝ ꯇꯧꯍꯟꯖꯅꯤꯡꯉꯦꯕꯀꯣ꯫ ꯑꯍꯥꯟꯕꯗ ꯑꯩꯈꯣꯏ ꯑꯍꯨꯝ ꯍꯥꯟꯅ ꯇꯧꯔꯛꯑꯒꯦ꯫ ꯌꯥꯔꯦ꯫ ꯑꯗꯩ ꯑꯩꯈꯣꯏ ꯑꯍꯨꯝꯅ ꯂꯝꯉꯥꯟꯕꯗ ꯊꯦꯝꯖꯤꯟꯕꯩ ꯃꯇꯥꯡ ꯍꯥꯏꯇꯥꯔꯦ꯫ ꯑꯩꯈꯣꯏ ꯅꯦꯄꯣ ꯃꯉꯣꯟꯗ ꯊꯦꯝꯖꯤꯟꯕꯩ ꯃꯇꯥꯡꯅꯦꯕ꯫ ꯊꯦꯝꯖꯤꯟꯕ ꯃꯇꯥꯡꯁꯤ ꯃꯥ ꯀꯞꯄꯤꯔꯕ? ꯀꯩ ꯍꯥꯏꯇꯥꯔꯦ, ꯌꯨꯝꯒꯤ ꯐꯦꯃꯤꯂꯤ ꯄ꯭ꯔꯣꯕ꯭ꯂꯦꯝ ꯂꯩꯕ ꯍꯥꯏꯇꯥꯔꯦ꯫ ꯃꯃꯥ ꯕꯕꯥ ꯑꯝꯇ ꯂꯩꯇ꯭ꯔꯕ꯫ ꯑꯗꯨꯒꯤ ꯃꯌꯥꯝꯕꯒ ꯃꯇꯩꯃꯒꯅ ꯁꯦꯟꯅꯕꯁꯦ ꯄꯦꯟꯖꯗꯕꯗꯣ꯫ ꯑꯗꯨꯒꯤ ꯁꯨꯝ ꯅꯨꯡꯉꯥꯏꯇ ꯂꯩꯔꯤꯉꯩ ꯃꯇꯥꯡꯁꯤꯗ ꯃꯥꯂꯦꯝꯒ ꯉꯥꯟꯕꯒꯅ ꯊꯦꯝꯖꯤꯟꯕꯩ ꯃꯇꯥꯡꯅꯤ꯫ ꯑꯣꯀꯦ, ꯌꯥꯏ꯫ ꯂꯝꯉꯥꯟꯕ, ꯏꯃꯥꯒ ꯕꯕꯥꯒ ꯂꯩꯇ꯭ꯔꯕꯁꯨ ꯇꯥꯆꯧꯒ ꯏꯇꯩꯃꯒ ꯂꯩꯁꯤꯗꯤ꯫ ꯅꯪ ꯀꯩꯒꯤ ꯋꯥꯏꯅꯣ? ꯃꯥꯂꯦꯝꯒ ꯑꯩꯈꯣꯏꯁꯨ ꯂꯩꯁꯤꯗꯤ꯫ ꯉꯥꯟꯕ, ꯃꯥꯂꯦꯝ, ꯏꯃꯥ ꯄꯥꯕꯨꯡꯒꯤ ꯂꯩꯇꯕꯒꯤ ꯑꯋꯥꯕꯒꯤ ꯃꯩꯆꯥꯛꯁꯤꯗꯤ ꯀꯅꯥꯅꯁꯨ ꯈꯪꯕ ꯉꯝꯃꯣꯏ꯫ ꯉꯥꯟꯕ, ꯉꯥꯟꯕ, ꯑꯩꯈꯣꯏ ꯑꯍꯨꯝꯒꯤ ꯄꯥꯟꯗꯝ ꯐꯪꯗ꯭ꯔꯤ ꯐꯥꯎꯕꯗꯤ ꯑꯩꯈꯣꯏ ꯅꯤꯡꯍꯟꯅꯅ ꯀꯟꯅ ꯍꯣꯠꯅꯁꯤ꯫ ꯂꯥꯎ꯫ ꯌꯥꯝ ꯐꯖꯩ, ꯌꯥꯝ ꯐꯖꯕ꯫ ꯑꯩꯈꯣꯏꯅ ꯌꯦꯡꯕ ꯃꯇꯝꯗ ꯑꯩꯈꯣꯏ ꯇꯨ ꯈ꯭ꯌꯥꯎ ꯆꯣꯡꯕ ꯍꯥꯏꯇꯥꯔꯦ꯫ ꯃꯌꯥꯝ ꯉꯁꯤ ꯚꯤꯗꯤꯑꯣ ꯌꯦꯡꯕꯤꯔꯤꯕ ꯃꯌꯥꯝꯁꯤꯅꯁꯨ ꯊꯃꯣꯏꯗꯒꯤ ꯚꯤꯗꯤꯑꯣꯁꯤ ꯌꯦꯡꯕꯤ ꯇꯥꯔꯒꯗꯤ ꯑꯩꯈꯣꯏꯒꯤ ꯒꯨꯁꯕꯝ ꯍꯥꯏꯇꯥꯔꯦ, ꯇꯨ ꯈ꯭ꯌꯥꯎ ꯆꯣꯡꯕꯁꯦ ꯁꯣꯏꯗꯅ ꯐꯥꯎꯒꯅꯤ ꯍꯥꯏꯕꯒꯤ ꯑꯆꯦꯠꯄ ꯊꯥꯖꯕ ꯊꯝꯖꯔꯤ꯫ ꯑꯗꯨꯒ ꯑꯩꯒꯤ ꯕ꯭ꯔꯗꯔ ꯑꯩꯈꯣꯏ ꯑꯣꯏ ꯌꯦꯠꯇ, ꯑꯣꯏꯗ ꯍꯥꯏꯇꯥꯔꯦꯀꯣ, ꯑꯣꯏꯗ ꯐꯝꯕꯤꯔꯤꯕ ꯂꯟꯆꯦꯟꯕ ꯈꯨꯃꯟ ꯌꯥꯎꯔꯒ ꯃꯍꯥꯛꯀꯤ ꯗꯥꯏꯂꯣꯛ ꯄꯨꯟꯅ ꯀꯔꯤ ꯀꯔꯝꯕ ꯑꯦꯔꯤꯌꯥꯗ ꯊꯥꯕ ꯌꯥꯏ ꯗꯥꯏꯂꯣꯛꯁꯦ? ꯃꯥꯒ ꯄꯨꯟꯕ ꯗꯥꯏꯂꯣꯛꯁꯦ ꯀꯩꯅꯣ ꯑꯣꯏꯗꯣꯏꯅꯦ꯫ ꯀꯩꯅꯣ, ꯂꯥꯁ ꯁꯤꯟꯗꯣ ꯑꯣꯏꯇꯥꯕꯅꯤ꯫ ꯂꯥꯁ ꯁꯤꯟꯒꯤꯗ ꯁꯤꯕꯩꯗꯣ꯫ ꯑꯗꯨ ꯃꯇꯥꯡꯗꯤ ꯍꯥꯏꯗꯦ, ꯍꯥꯏꯗꯦ꯫ ꯍꯥꯏꯗꯣꯛꯀꯦ ꯇꯧꯏꯁꯦ꯫ ꯏꯕꯥꯅꯤ ꯇꯧꯔꯁꯦ꯫ ꯃꯥꯒ ꯇꯧꯔꯁꯦ꯫ ꯀꯔꯝꯕ ꯃꯇꯥꯡꯒꯤ? ꯑꯣ, ꯉꯥꯟꯕꯒꯤ ꯏꯁꯩꯁꯨ ꯇꯧꯕ꯫ ꯌꯥꯔꯕ? ꯉꯥꯟꯕꯒꯤ ꯏꯁꯩꯁꯨ ꯑꯩꯒꯤ ꯏꯁꯩ꯫ ꯁꯤꯕꯨ ꯅꯪꯒꯤ ꯅꯆꯦ? ꯃꯥꯅꯦ꯫ ꯉꯥꯟꯕꯒꯤ ꯏꯆꯦꯁꯨ ꯑꯩꯒꯤ ꯏꯆꯦꯅꯤ꯫ ꯃꯔꯨꯞꯀꯤ ꯏꯆꯦꯗꯤ ꯑꯩꯒꯤ ꯏꯆꯦ ꯅꯠꯇꯕ꯭ꯔꯣ? ꯑꯗꯨ ꯑꯣꯏꯔꯗꯤ ꯑꯗ ꯀꯩꯅꯣꯁꯤꯗ, ꯐꯤꯂꯝꯁꯤꯗ ꯑꯩꯅ ꯈꯪꯖꯅꯤꯡꯉꯤꯁꯦ, ꯍꯣꯏ, ꯚꯤꯂꯦꯟꯒꯤ ꯔꯣꯜꯁꯨ ꯌꯥꯎꯕ ꯃꯥꯜꯂꯤꯅꯦ꯫ ꯚꯤꯂꯦꯟꯒꯤ ꯔꯣꯜꯁꯦ ꯂꯟꯆꯦꯟꯕ ꯈꯨꯃꯟꯅꯒꯗꯤ ꯑꯣꯏꯕ꯭ꯔꯥ? ꯑꯩ ꯑꯣꯏ꯫ ꯚꯤꯂꯦꯟꯒꯤ ꯔꯣꯜꯁꯦ ꯑꯇꯩꯗꯤ ꯍꯦꯔꯣ ꯉꯥꯛꯇ ꯑꯣꯏꯔꯥ? ꯍꯦꯔꯣꯁꯦ ꯃꯣꯏ ꯑꯍꯨꯝ ꯑꯣꯏꯗꯣꯏꯅꯦꯕꯀꯣ꯫ ꯑꯩꯅ ꯚꯤꯂꯦꯟ ꯑꯣꯏꯗꯣꯏꯅꯦꯕ꯫ ꯚꯤꯂꯦꯟꯁꯤꯗ ꯐꯣꯡꯗꯣꯛꯇꯕ ꯚꯤꯂꯦꯟ ꯑꯃꯁꯨ ꯂꯩ꯫ ꯑꯇꯣꯞꯄ꯫ ꯃꯌꯥꯝꯅ ꯁꯨꯡꯎ ꯎꯍꯟꯗ꯭ꯔꯤꯕ ꯍꯥꯏꯇꯥꯔꯦ, ꯍꯣꯏ꯫ ꯇ꯭ꯔꯦꯂꯔꯗꯁꯨ ꯑꯃꯁꯨ ꯀꯩꯗꯁꯨ ꯂꯩꯔꯤ, ꯑꯝꯇ ꯕꯦꯠ ꯑꯃꯁꯨ ꯎꯍꯟꯗ꯭ꯔꯤꯕ꯫ ꯂꯩꯔꯤꯕꯀꯣ꯫ ꯄꯨꯔꯥ ꯀꯩ ꯍꯥꯏꯅꯤ, ꯎꯍꯟꯗꯕ ꯍꯥꯏꯇꯥꯔꯦꯅꯦ꯫ ꯍꯣꯏ꯫ ꯁꯤꯃꯦꯇ꯭ꯔꯤ ꯑꯩꯈꯣꯏ ꯇ꯭ꯔꯦꯂꯔꯗ ꯇꯧꯔꯤꯁꯤꯗꯤ ꯀꯩ ꯍꯥꯏꯇꯥꯔꯦꯀꯣ, ꯀꯥ ꯍꯦꯟꯅ ꯀꯩꯅꯣꯗꯨ ꯎꯍꯟꯗ꯭ꯔꯦꯕ꯫ ꯈꯔ ꯈꯖꯤꯛ ꯈꯖꯤꯛ ꯈꯛꯇꯅꯦꯕ ꯎꯍꯜꯂꯤꯁꯦ꯫ ꯍꯣꯏ꯫ ꯑꯗꯣ ꯁꯨꯝ ꯂꯩꯅ ꯃꯅꯨꯡꯗ ꯐꯨꯝꯃꯒ ꯑꯗꯣ ꯚꯤꯂꯦꯟ ꯁꯥꯕꯩ ꯔꯣꯜꯁꯦ, ꯂꯟꯆꯦꯟꯕꯅ ꯚꯤꯂꯦꯟ ꯁꯥꯕꯩ ꯔꯣꯜꯁꯦ ꯏꯁꯥꯅ ꯌꯥꯅ ꯂꯧꯈꯤꯕ꯭ꯔꯥ, ꯅꯠꯇ꯭ꯔꯒꯅ ꯗꯤꯔꯦꯛꯇꯔꯅ ꯅꯝꯐꯨ ꯍꯥꯐꯨꯗ "ꯏꯇꯥꯎ, ꯅꯪꯅ ꯕꯦꯠ ꯈꯔ ꯃꯥꯜꯂꯦ, ꯅꯪ ꯑꯣꯏꯅ ꯁꯥꯔꯣ" ꯍꯥꯏꯔꯛꯄ? ꯀꯃꯥꯏꯅ ꯇꯧꯈꯤ ꯁꯤ ꯋꯥꯔꯤꯁꯦ? ꯀꯃꯥꯏꯅ ꯇꯧꯕ? ꯑꯩ ꯍꯤꯔꯣ ꯁꯥꯒꯦ ꯀꯥꯏꯅ ꯈꯟꯖꯕꯅꯦ ꯀꯥꯏꯁꯦ ꯀꯟꯐ꯭ꯂꯤꯛ ꯁꯣꯏ ꯂꯩꯔꯝꯗꯧ ꯃꯥꯜꯂꯦ꯫ ꯀꯩ ꯍꯥꯏꯅꯤ, ꯑꯗꯨꯝ ꯄꯥꯝꯃꯦ ꯍꯥꯏꯇꯥꯔꯦ ꯑꯩꯁꯦ ꯚꯤꯂꯦꯟ ꯁꯥꯕꯁꯦꯀꯣ꯫ ꯕꯦꯠ ꯁꯥꯕꯁꯦ ꯄꯥꯝꯃꯦꯕ꯫ ꯄꯥꯝꯃꯦ, ꯍꯥꯟꯅ ꯁꯨꯝ ꯄꯥꯝꯖꯕ ꯍꯥꯏꯇꯥꯔꯦꯅꯦ꯫ ꯄꯥꯝꯖꯕꯁꯤꯗ ꯑꯩꯁꯦ ꯀꯃꯥꯏꯅ ꯇꯧꯒꯦ ꯍꯥꯏ ꯀꯥꯟꯗ ꯁꯨꯝ ꯀꯩ ꯍꯥꯏꯇꯥꯔꯦ, ꯁꯝꯂꯞꯄ ꯋꯥꯔꯤ ꯑꯃ ꯂꯤꯒꯦꯕ꯫ ꯑꯩꯁꯦ ꯁꯨꯝ ꯂꯩꯗꯅ ꯑꯥꯔꯠꯁꯦ ꯑꯗꯨꯝ ꯄꯥꯝꯗꯤ ꯄꯥꯝꯕ ꯍꯥꯏꯇꯥꯔꯦ, ꯐꯤꯂꯝꯁꯦ ꯄꯥꯝꯃꯒꯅꯦ, ꯄꯥꯝꯃꯒ ꯀꯃꯥꯏꯅ ꯆꯪꯅꯤꯁꯦ ꯈꯪꯗꯕ ꯍꯥꯏꯇꯥꯔꯦ꯫ ꯑꯗꯨꯒ ꯁꯨꯝ ꯂꯩꯗꯅ ꯑꯩꯅ ꯑꯗꯨꯝ ꯍꯥꯏꯕ ꯍꯥꯏꯇꯥꯔꯦ, ꯑꯅꯟꯗ ꯏꯇꯥꯎꯁꯦ, ꯑꯩꯅ ꯏꯇꯥꯎ ꯑꯗꯨꯝ ꯍꯥꯏꯇꯥꯔꯦ, "ꯏꯇꯥꯎ, ꯑꯩꯁꯦ ꯐꯤꯂꯝꯁꯦ ꯆꯪꯕꯗꯤ ꯌꯥꯝ ꯄꯥꯝꯃꯦ, ꯑꯗꯨꯒ ꯑꯩꯒꯤꯗꯤ ꯀꯔꯤꯝ ꯀꯅꯥꯝ ꯁꯨꯝ ꯂꯩꯗꯅ ꯈꯪꯅꯕ ꯑꯝꯇ ꯂꯩꯇꯦ ꯈꯣꯠꯇꯦ" ꯍꯥꯏꯕ ꯍꯥꯏꯇꯥꯔꯦ꯫ ꯑꯗꯨ ꯃꯥꯗꯤ ꯊꯤꯌꯦꯇꯔ ꯀꯩꯀꯩ ꯆꯠꯄꯗꯣ, ꯑꯗꯨꯗ ꯃꯥꯗꯤ ꯑꯗꯨꯝ ꯑꯩꯅ ꯁꯨꯝ ꯂꯩꯗꯅ ꯃꯥꯗꯤ ꯐꯤꯂꯝ ꯇꯧꯋꯦ ꯈꯣꯠꯂꯦ, ꯁꯨꯝ ꯀꯩ ꯍꯥꯏꯅꯤ, ꯋꯦꯕ ꯁꯤꯔꯤꯁꯀꯨꯝꯕ ꯑꯗꯨꯗꯒꯤ ꯁꯨꯝ ꯀꯥꯏꯅ ꯁꯣꯔꯠ ꯐꯤꯂꯝꯒꯨꯝꯕ ꯇꯧꯋꯦ ꯑꯗꯨꯝ ꯈꯪꯕ ꯍꯥꯏꯇꯥꯔꯦ ꯑꯩꯅ꯫ ꯑꯗꯣ ꯏꯕꯥꯅꯤ ꯁꯨꯝ ꯊꯦꯡꯅꯔꯀꯥꯟꯗ ꯍꯥꯏꯕ ꯀꯥꯟꯗ ꯃꯥꯅ, "ꯏꯇꯥꯎ, ꯍꯟꯗꯛ ꯑꯃ ꯀꯩꯅꯣ ꯇꯧꯕ ꯂꯩ, ꯑꯗꯨ ꯀꯩꯅꯣ ꯇꯧꯔꯗꯤ ꯍꯥꯏꯔꯛꯀꯦ" ꯍꯥꯏꯕꯅꯦ ꯃꯥꯅ꯫ ꯑꯗꯣ ꯃꯣꯏꯁꯦ ꯀꯩ ꯍꯥꯏꯇꯥꯔꯦ, ꯃꯣꯏꯁꯦ ꯍꯥꯟꯅ ꯁꯨꯝ ꯀꯥꯏꯅ ꯑꯩ ꯀꯔꯤꯝ ꯈꯪꯉꯨꯗꯦꯕ ꯑꯗꯨꯗꯤꯀꯣ꯫ ꯑꯗꯨ ꯃꯥ ꯑꯩꯉꯣꯟꯗ ꯅꯣꯡꯃ ꯍꯥꯏꯔꯛꯑꯦ ꯈꯔ ꯂꯩꯔꯒ, "ꯏꯇꯥꯎ, ꯐꯤꯂꯝ ꯑꯃ ꯀꯩꯅꯣ ꯇꯧꯗꯣꯔꯤ, ꯑꯗꯨ ꯅꯪ ꯀꯩꯅꯣ ꯇꯧꯒꯦꯔꯥ, ꯇ꯭ꯔꯥꯏ ꯇꯧꯒꯦꯔꯥ? ꯀꯩꯅꯣ, ꯚꯤꯂꯦꯟꯒꯤꯅꯤ" ꯁꯤꯅꯦꯕ꯫ "ꯑꯦ, ꯏꯇꯥꯎ, ꯌꯥꯏ" ꯁꯤꯅꯦꯕ ꯑꯩꯁꯦ꯫ ꯚꯤꯂꯦꯟ ꯑꯣꯏꯔꯁꯨ ꯀꯨꯝꯃꯅꯤ ꯁꯤꯅꯦ꯫ ꯑꯩ ꯇꯧꯔꯒꯦ ꯁꯤꯅꯦ ꯍꯥꯏꯁꯦ, ꯑꯩ ꯇꯧꯔꯒꯦ, ꯑꯩ ꯑꯩꯈꯣꯏꯅ ꯁꯝꯅ ꯍꯥꯏꯔꯕꯗ ꯑꯩꯈꯣꯏꯅ ꯃꯤ ꯑꯁꯤꯕ ꯊꯥꯡꯕ ꯑꯣꯏꯔꯁꯨ ꯌꯥꯎꯖꯒꯦ ꯀꯥꯏ ꯍꯥꯏꯕꯒꯨꯝꯕꯅꯦꯕ, ꯌꯥꯎꯕ ꯐꯪꯉꯒꯗꯤ ꯀꯥꯏ ꯑꯍꯥꯟꯕꯒꯤꯗꯣ꯫ ꯍꯣꯏ꯫ ꯑꯗꯨꯅꯦ ꯑꯩꯅ ꯍꯥꯏ, ꯑꯩꯅ ꯚꯤꯂꯦꯟꯁꯦ ꯌꯥꯝ ꯄꯥꯝꯖꯩ, ꯍꯥꯟꯅ ꯑꯗꯨꯝ ꯄꯥꯝꯖꯕ ꯍꯥꯏꯇꯥꯔꯦ ꯑꯩꯁꯦ꯫ ꯍꯣꯏ, ꯍꯣꯏ꯫ ꯑꯗꯨꯗꯩ, "ꯑꯦ, ꯏꯇꯥꯎ, ꯑꯩ ꯇꯧꯔꯒꯦ" ꯁꯤꯅꯦꯕ ꯑꯩ ꯃꯉꯣꯟꯗ ꯍꯥꯏꯔꯤꯁꯦ꯫ "ꯑꯦ, ꯇꯧꯔꯒꯦ, ꯑꯗꯨꯗꯤ ꯏꯇꯥꯎ, ꯑꯗꯨꯗꯤ ꯅꯪ ꯁꯤ ꯀꯩꯅꯣꯗ ꯂꯥꯛꯄꯤꯔꯣ, ꯍꯟꯗꯛꯀꯤ ꯁꯟꯗꯦ, ꯂꯥꯛꯏꯕ ꯁꯟꯗꯦꯁꯦ ꯁꯤꯗ ꯂꯥꯛꯄꯤꯔꯣ, ꯑꯗꯨꯒ ꯑꯩꯈꯣꯏ ꯇꯤꯝ ꯄꯨꯟꯗꯣꯏꯅꯦ" ꯍꯥꯏꯌꯦꯕ꯫ ꯃꯣꯏ ꯍꯥꯟꯅ ꯁꯥꯒꯠ ꯂꯩꯕꯖꯥꯠꯅꯦꯕ꯫ ꯑꯗꯣ ꯁꯨꯝ ꯀꯩ ꯍꯥꯏꯅꯤ, ꯀꯣꯟꯅ ꯕꯦꯠꯀꯤ ꯔꯣꯜꯁꯦ ꯊꯤꯔꯛꯄꯗ ꯏꯇꯥꯎꯗ ꯇꯥꯕꯅꯦꯕ꯫ ꯅꯨꯡꯁꯤꯕ ꯃꯔꯨꯞꯇꯤ ꯅꯠꯇꯦ ꯃꯈꯣꯏꯁꯦ, ꯑꯃꯔꯣꯝꯗ ꯍꯥꯏꯗꯤ ꯑꯃꯔꯣꯝꯗ ꯐꯅ ꯈꯟꯕꯁꯨ ꯌꯥꯕ ꯅꯠꯇꯦ, ꯕꯦꯠꯀꯤ ꯔꯣꯜ ꯅꯤꯡꯁꯤꯡꯉꯛꯀꯥꯏ ꯏꯇꯥꯎ ꯅꯤꯡꯁꯤꯡꯉꯛꯏꯅꯦꯕ꯫ ꯑꯗꯣ ꯑꯃꯔꯣꯝꯗ ꯂꯥꯏꯕꯛ ꯐꯕꯅꯦ ꯍꯥꯏꯕ ꯌꯥꯏ꯫ ꯀꯩꯒꯤꯅꯣꯗ ꯑꯩꯈꯣꯏ ꯉꯁꯤ ꯐꯥꯎꯕꯗ ꯃꯤ ꯑꯁꯤꯕ ꯑꯣꯏꯁꯨ ꯊꯥꯡꯗꯣꯛꯆꯒꯦ ꯍꯥꯏꯁꯦ ꯐꯪꯗ꯭ꯔꯤ ꯍꯥꯏꯕ꯫ ꯂꯟꯆꯦꯟꯕꯒꯤ ꯑꯣꯏꯅꯗꯤ ꯃꯔꯨꯞꯁꯤꯡꯁꯤ ꯑꯩꯈꯣꯏꯒꯤ ꯉꯁꯥꯏꯒꯤ ꯐꯤꯂꯝꯁꯨ ꯄꯥꯝꯃꯦ ꯍꯥꯏꯕꯤꯕꯅꯤꯅ꯫ ꯑꯗꯣ ꯑꯩ ꯀꯩꯅꯣꯝꯇ ꯍꯥꯏꯍꯧꯒꯦ, ꯁꯨꯝ ꯀꯥꯏ ꯏꯌꯥꯝꯕꯀꯣ꯫ ꯑꯩ ꯁꯦꯡꯅ ꯍꯥꯏꯔꯕꯗ ꯑꯩꯁꯦ ꯁꯨꯝ ꯂꯩꯗꯅ ꯐꯤꯂꯝꯗ ꯁꯨꯝ ꯀꯥꯏꯅ ꯑꯦꯛꯁꯟ ꯌꯥꯝ ꯄꯥꯝꯖꯕ ꯍꯥꯏꯇꯥꯔꯦꯅꯦ, ꯑꯗꯨꯝ ꯍꯥꯟꯅ ꯑꯗꯨꯝ ꯄꯥꯝꯖꯩ꯫ ꯐꯨꯅꯕ ꯈꯣꯠꯅꯕ ꯇꯧꯕꯁꯦ꯫ ꯐꯨꯅꯕ, ꯑꯗꯨꯒ ꯁꯨꯝ ꯀꯥꯏꯅ ꯐꯥꯏꯠꯀꯤ ꯒ꯭ꯔꯥꯐ ꯄꯤꯕꯁꯦ ꯑꯗꯨꯝ ꯄꯥꯝꯖꯕ ꯍꯥꯏꯇꯥꯔꯦ, ꯀꯣꯔꯤꯌꯣꯒ꯭ꯔꯥꯐ ꯇꯧꯕꯗꯣ꯫ ꯍꯥꯏꯐꯦꯠꯇꯪ ꯀꯤꯛ ꯑꯃꯅꯤꯗ ꯑꯦꯛꯁꯟꯕꯨꯗꯤ ꯁꯨꯝ ꯑꯦꯛꯁꯟ ꯗꯥꯏꯔꯦꯛꯇꯔꯕꯨꯗꯤ ꯀꯩꯅꯣ ꯑꯣꯏꯗꯣꯏ, ꯕꯣꯟꯁꯟꯁꯤ ꯑꯣꯏꯗꯣꯏꯅꯦꯕ꯫ ꯑꯗꯣ ꯐꯔꯦꯅꯦ, ꯑꯩ ꯍꯥꯏꯐꯦꯠꯇꯪꯁꯨ ꯃꯌꯥꯝ ꯌꯦꯡꯕꯤꯔꯤ ꯃꯌꯥꯝꯁꯨ ꯅꯨꯡꯉꯥꯏꯕ ꯑꯣꯏꯅꯀꯣ, ꯐꯝꯅ ꯐꯝꯅ ꯑꯩꯈꯣꯏꯒꯤ ꯑꯅꯟꯖꯤꯠ ꯑꯦꯂꯥꯡꯕꯝꯁꯦ ꯀꯥꯔꯟ ꯉꯥꯡꯉꯦꯅ ꯈꯜꯂꯁꯦꯕꯀꯣ꯫ ꯑꯗꯣ ꯂꯟꯆꯦꯟꯕ ꯈꯨꯃꯟꯅ ꯍꯥꯏꯗꯤ ꯐꯥꯏꯠ ꯁꯤꯟꯁꯨ ꯄꯥꯝꯃꯦ ꯍꯥꯏꯕꯅꯤꯅ ꯐꯤꯂꯝꯁꯦ ꯑꯗꯨꯗꯤ ꯈꯥꯕꯅꯦ꯫ ꯑꯗꯣ ꯐꯥꯏꯠ ꯁꯤꯟꯁꯦ ꯐꯝꯅ ꯐꯝꯅ ꯗꯤꯛ ꯂꯥꯎꯅ ꯃꯔꯛꯇ ꯕꯛ ꯂꯥꯎꯅ ꯀꯥꯎꯕꯒꯤ ꯇꯥꯏꯞꯇ ꯑꯝꯇ ꯑꯦꯛꯁꯟ ꯑꯝꯇꯪ ꯇꯧꯁꯤꯔꯕ? ꯊꯦꯡꯗꯤ ꯊꯦꯡꯗꯕꯤꯗ꯫ ꯑꯗꯨꯒꯤꯗꯣ ꯌꯥꯝ ꯅꯨꯡꯉꯥꯏꯗꯧ ꯃꯥꯜꯂꯦ꯫ ꯐꯝꯅ ꯐꯝꯅ ꯑꯝꯇꯪ ꯗꯤꯛ ꯂꯥꯎꯅ ꯑꯝꯇ ꯀꯥꯎꯕꯤꯌꯨꯅꯦ꯫ ꯀꯃꯥꯏꯅ ꯄꯥꯟꯒꯦ ꯑꯝꯇ ꯌꯦꯡꯒꯦ꯫ ꯇꯧꯕꯗꯣ ꯃꯥꯒꯤ꯫ ꯊꯦꯡꯒꯦ ꯈꯤꯇꯪ ꯉꯥꯏ꯫ ꯕ꯭ꯔꯨꯁ ꯂꯤꯒꯤ ꯁꯣꯠꯀꯤ ꯇꯥꯏꯞ ꯇꯧꯋꯤ꯫ ꯃꯥ ꯅꯪꯍꯧꯗꯦ, ꯗꯤꯐꯦꯟ ꯇꯧꯕ ꯅꯪꯗꯦ ꯃꯥ꯫ ꯍꯧꯖꯤꯛꯀꯤꯗꯣ ꯁꯨꯡ ꯅꯪꯗꯦ꯫ ꯂꯣꯡꯉꯕꯅꯦ꯫ ꯂꯣꯡꯉꯕꯅꯦ ꯍꯧꯖꯤꯛꯀꯤ꯫ ꯑꯁꯦꯡꯕ ꯂꯣꯡꯉꯕ ꯍꯦꯔꯣ ꯑꯣꯏꯔꯁꯨ ꯎꯄꯥꯏ ꯂꯩꯇꯦ꯫ ꯕꯦꯠꯅ ꯊꯤ ꯐꯨꯕꯤꯔꯦ ꯍꯧꯖꯤꯛꯀꯤ ꯃꯇꯦꯛꯇꯨꯃꯗꯤ꯫ ꯑꯗꯣ ꯍꯦꯔꯣꯁꯤ ꯈꯔ ꯍꯥꯏꯗꯤ ꯔꯤꯐ꯭ꯂꯦꯛꯁ ꯂꯩꯒꯗꯕꯅꯦ꯫ ꯍꯥꯏꯗꯤ ꯕꯦꯠꯅ ꯈꯣꯡꯄꯥꯡ ꯀꯥꯎꯔꯛꯇꯣꯔꯦ ꯍꯥꯏꯇꯥꯔꯦ, ꯈꯨꯠꯀꯗꯣ ꯉꯥꯛꯇꯅ ꯈꯣꯠꯇꯅ꯫ ꯍꯣꯏ꯫ ꯍꯧꯖꯤꯛꯀꯤꯗꯨꯕꯨ ꯌꯦꯡꯉꯨꯅꯦ, ꯑꯁꯦꯡꯕ ꯐꯥꯏꯠ ꯑꯣꯏꯔꯝ ꯇꯥꯏ, ꯇꯨꯗ꯭ꯔꯤꯕ꯭ꯔꯕ? ꯑꯗꯨꯅꯤꯗ, ꯈꯤꯇꯪ ꯆꯦꯛꯁꯤꯟꯁꯦ ꯍꯥꯏꯖꯕꯅꯤꯗ꯫ ꯕꯦꯠ ꯐꯨꯅꯕ ꯍꯩꯕ ꯕꯦꯠ ꯍꯥꯏꯁꯦ, ꯕ꯭ꯔꯨꯁ ꯂꯤꯗꯁꯨ ꯑꯩꯈꯣꯏ ꯑꯗꯨꯝ ꯌꯦꯡꯉꯤꯗꯅ꯫ ꯐꯨꯅꯕ ꯍꯩꯕ ꯃꯤ ꯑꯃꯇ ꯐꯨꯔꯛꯏꯗꯅ, ꯀꯣꯟꯅꯕꯨꯗꯤ ꯕ꯭ꯔꯨꯁ ꯂꯤꯅ ꯑꯃꯨꯛ ꯐꯨꯒꯠꯂꯛ ꯇꯥꯔꯒꯁꯨ ꯈꯔꯗꯤ ꯆꯥꯏ ꯍꯥꯏꯕ, ꯆꯥꯗꯅꯕ ꯒꯥꯔꯗ ꯈꯔ ꯍꯥꯟꯅ ꯇꯧ ꯂꯩꯕ ꯐꯩ ꯍꯥꯏꯕꯅꯤꯗ, ꯐꯨꯅꯒꯟꯕ ꯃꯤ ꯃꯅꯥꯛ ꯂꯩꯕꯁꯦ꯫ ꯌꯥꯝ ꯅꯨꯡꯉꯥꯏ꯫ ꯑꯗꯣ ꯐꯤꯂꯝꯁꯤꯅ ꯉꯁꯥꯏꯒꯤ ꯄꯤꯕꯤꯔꯤꯕ ꯃꯦꯁꯦꯖꯁꯨ ꯈꯪꯕꯤꯔꯦ, ꯑꯗꯨꯒ ꯃꯌꯥꯝꯅ ꯑꯩꯈꯣꯏ ꯀꯟꯅ ꯍꯣꯠꯅꯖꯔꯒ ꯁꯤ ꯐꯤꯂꯝꯁꯦ ꯃꯥꯏ ꯄꯥꯛꯅꯅ ꯍꯣꯠꯅꯔꯛꯄꯒꯤ ꯃꯃꯤꯁꯨ ꯑꯩꯈꯣꯏꯅ ꯎꯕ ꯈꯔ ꯃꯈꯩꯁꯨ ꯑꯗꯨꯝ ꯐꯪꯖꯔꯦ꯫ ꯑꯗꯣ ꯐꯤꯂꯝꯁꯤꯗ ꯑꯌꯥꯝꯕꯅ ꯑꯩꯈꯣꯏꯒꯤ ꯑꯍꯨꯝꯒꯤ ꯄꯥꯟꯗꯝ ꯍꯥꯏꯕꯁꯤꯗ ꯅꯨꯄꯤꯒꯤ ꯔꯣꯜꯗꯤ ꯏꯌꯥꯎ ꯌꯥꯎꯗꯦ꯫ ꯑꯩꯈꯣꯏ ꯇ꯭ꯔꯦꯂꯔꯗꯕꯨꯗꯤ ꯍꯣꯏ, ꯅꯨꯄꯤ ꯏꯆꯜ ꯈꯔ ꯎꯏ, ꯑꯇꯣꯞꯄ ꯑꯦꯛꯇꯔ ꯈꯔꯁꯨ ꯑꯗꯨꯝ ꯎꯏꯀꯣ꯫ ꯑꯗꯣ ꯅꯨꯄꯤꯒꯤ ꯔꯣꯜꯗꯤ ꯀꯥ ꯍꯦꯟꯅ ꯌꯥꯎꯗꯕ꯭ꯔꯥ? ꯀꯃꯥꯏꯅ, ꯀꯔꯝꯕ ꯔꯣꯜꯗꯒꯗꯤ ꯅꯨꯄꯤꯒꯤ ꯔꯣꯜꯁꯤꯡꯁꯦ ꯂꯥꯛꯏ, ꯑꯗꯨꯒ ꯅꯨꯄꯤꯒꯤ ꯑꯣꯏꯕ ꯃꯦꯟ ꯔꯣꯜꯁꯤꯡꯁꯤꯅ ꯀꯅꯥ ꯀꯅꯥꯅꯒꯗꯤ ꯄꯨꯏ, ꯑꯗꯨꯒꯤ ꯃꯇꯥꯡꯗ ꯈꯤꯇꯪ ꯊꯝꯕꯤꯌꯨ꯫ ꯅꯨꯄꯤꯒꯤ ꯄꯣꯁꯇꯔꯁꯦ ꯌꯦꯡꯉꯒꯗꯤ ꯑꯩꯅ ꯍꯥꯏꯖꯔꯛꯀꯗꯣꯏꯁꯦ, ꯄꯣꯁꯇꯔꯁꯦ ꯌꯦꯡ ꯇꯥꯔꯒꯗꯤ ꯅꯨꯄꯤ ꯑꯝꯇ ꯌꯥꯎꯗꯦ ꯈꯟꯈ꯭ꯔꯅꯤ, ꯁꯤꯗꯤ ꯅꯨꯄꯥ ꯉꯥꯛꯇ ꯐꯤꯂꯝꯅꯦ ꯍꯥꯏꯗꯅ ꯀꯅꯥꯒꯨꯝꯕ ꯈꯔꯅ ꯉꯁꯥꯏꯒꯤ, "ꯑꯦꯁ, ꯃꯣꯏꯁꯤꯗꯤ ꯖꯦꯟꯗꯔ ꯕꯥꯏꯁ ꯌꯥꯝ ꯂꯩꯍꯦ" ꯀꯥꯏꯅ ꯀꯅꯥꯒꯨꯝꯕ ꯈꯔ ꯑꯗꯨꯃꯥꯏꯅ ꯇꯥꯈꯤꯕꯁꯨ ꯌꯥꯏꯑꯕ꯫ ꯑꯗꯨ ꯃꯌꯥꯝꯗ ꯀ꯭ꯂꯦꯔꯤꯐꯤꯀꯦꯁꯟ ꯑꯃ ꯄꯤꯍꯟꯅꯤꯡꯕꯩ ꯋꯥꯅꯤꯗ, ꯅꯨꯄꯤ ꯌꯥꯎꯏ ꯍꯥꯏꯕꯗꯣ꯫ ꯋꯥꯔꯤꯁꯤꯅ ꯗꯤꯄꯦꯟ ꯀꯌꯥ ꯇꯧꯗꯕ ꯍꯥꯏꯇꯥꯔꯦ꯫ ꯋꯥꯔꯤꯁꯦ ꯑꯩꯈꯣꯏ ꯐ꯭ꯔꯦꯟꯁꯤꯞꯀꯤ ꯑꯣꯏꯕꯗ ꯂꯥꯛꯄꯅꯤꯅ, ꯍꯥꯏꯗꯤ ꯅꯨꯄꯥꯒꯤ ꯑꯣꯏꯕ ꯐ꯭ꯔꯦꯟꯁꯤꯞꯇ꯫ ꯑꯩꯈꯣꯏꯒꯤ ꯍꯧꯖꯤꯛꯀꯥꯟ ꯏꯟꯈꯠꯂꯛꯂꯤꯕ ꯅꯍꯥꯁꯤꯡꯒꯤ ꯇꯧꯅꯔꯤꯕꯁꯤꯁꯨ ꯍꯥꯞꯇ ꯌꯥꯗꯕꯅꯤꯅ ꯍꯥꯞꯇꯤ ꯍꯥꯞꯄꯦꯕ꯫ ꯑꯩꯈꯣꯏꯒꯤ ꯅꯨꯄꯤꯗ ꯃꯦꯟ ꯀꯦꯔꯦꯛꯇꯔꯁꯦ ꯑꯍꯨꯝꯅꯤ꯫ ꯀꯅꯥ ꯀꯅꯥ? ꯒꯣꯜꯐ꯭ꯔꯤꯌꯥ ꯋꯥꯍꯦꯡꯕꯝ, ꯑꯗꯒꯤ ꯄ꯭ꯔꯤꯌꯥ, ꯖꯤꯅꯥ, ꯃꯣꯏ ꯑꯍꯨꯝꯅ ꯅꯨꯄꯤꯒꯤ ꯃꯦꯟ ꯀꯦꯔꯦꯛꯇꯔꯁꯦ ꯂꯧꯋꯦ꯫ ꯃꯈꯣꯏꯒꯤ ꯃꯃꯤꯡꯁꯤꯡꯁꯤꯁꯨ ꯑꯗꯨꯝ ꯃꯩꯇꯩꯒꯤ ꯃꯃꯤꯡ ꯑꯗꯨꯝ ꯊꯣꯟꯕ꯭ꯔꯥ? ꯀꯔꯤ ꯀꯔꯤ ꯊꯣꯜꯂꯤ? ꯊꯣꯜꯂꯦ ꯃꯣꯏ ꯑꯍꯨꯝꯒꯤ ꯃꯤꯡꯁꯤꯁꯨ꯫ ꯊꯣꯏ, ꯑꯗꯒꯤ ꯂꯥꯡꯂꯦꯟ, ꯊꯥꯖ, ꯁꯨꯃꯥꯏꯅ ꯃꯣꯏ ꯑꯍꯨꯝꯒꯤ ꯃꯃꯤꯡꯁꯦ ꯊꯣꯜꯂꯦ꯫ ꯐꯤꯂꯝꯁꯤꯗ ꯃꯣꯏ ꯅꯨꯄꯤꯒꯤ ꯀꯦꯔꯦꯛꯇꯔ ꯀꯌꯥ ꯍꯥꯞꯇꯤ ꯍꯥꯞꯄꯦꯕ꯫ ꯍꯥꯏꯗꯤ ꯀꯣꯂꯦꯖꯀꯤ ꯁꯤꯟꯗ, ꯑꯗꯒꯤ ꯅꯨꯄꯤꯒꯤꯗ ꯐꯨꯅꯕꯒꯁꯨ ꯌꯥꯎꯋꯦ꯫ ꯅꯨꯄꯤꯒꯤꯁꯨ ꯌꯥꯎꯕ꯭ꯔꯥ ꯐꯨꯅꯕ? ꯍꯣꯏ, ꯐꯨꯅꯕꯒꯤ ꯃꯇꯦꯛꯀꯁꯨ ꯑꯗꯨꯝ ꯌꯥꯎꯋꯦꯕꯀꯣ꯫ ꯃꯁꯝꯒ ꯐꯣꯏꯅꯕ꯭ꯔꯥ? ꯅꯠꯇꯦ, ꯅꯨꯄꯤꯒ ꯅꯨꯄꯥ ꯐꯨꯅꯕ ꯍꯥꯏꯇꯥꯔꯦ꯫ ꯑꯣꯀꯦ, ꯑꯣꯀꯦ, ꯔꯤꯌꯦꯜ ꯐꯥꯏꯠ ꯁꯤꯟꯅꯦ ꯑꯗꯨꯗꯤꯀꯣ꯫ ꯍꯣꯏ, ꯑꯃꯔꯣꯝꯗ ꯎꯍꯟꯕ ꯍꯥꯏꯇꯥꯔꯦ꯫ ꯑꯩꯈꯣꯏ ꯅꯨꯄꯤ ꯅꯨꯄꯤ ꯐꯨꯅꯕ ꯅꯠꯇꯕ, ꯍꯥꯏꯗꯤ ꯑꯩꯈꯣꯏ ꯀꯩꯅꯣꯒ, ꯒꯥꯏꯗ ꯇꯧꯕꯤꯔꯒ꯫ ꯈꯥꯕꯒꯤ ꯇꯤꯝꯒ, ꯈꯥꯕꯒꯤ ꯇꯤꯝꯁꯤꯅ ꯐꯥꯏꯠ ꯗꯥꯏꯔꯦꯛꯇꯔꯅ ꯒꯥꯏꯗ ꯇꯧꯕꯤꯔꯒ ꯐꯨꯅꯕꯒꯤ ꯁꯤꯟꯁꯤꯃꯗꯤ ꯍꯥꯞꯆꯜꯂꯦ꯫ ꯍꯥꯞꯆꯜꯂꯦ ꯑꯗꯨꯝ꯫ ꯑꯗꯨꯒ ꯅꯨꯄꯤꯒꯤ ꯁꯤꯟ ꯌꯥꯎꯔꯤꯅꯦꯕ꯫ ꯃꯌꯥꯝꯗꯗꯤ ꯌꯥꯝ ꯀꯟꯅ ꯎꯠꯊꯣꯛꯇꯕꯗ, ꯑꯗꯒꯤ ꯌꯥꯝ ꯀꯟꯅ ꯀꯥ ꯍꯦꯟꯅꯁꯨ ꯌꯥꯎꯗꯕ ꯍꯥꯏꯇꯥꯔꯦ꯫ ꯑꯗꯣ ꯐꯤꯂꯝꯁꯦ ꯑꯩꯈꯣꯏꯅꯕꯨꯗꯤ ꯐꯨꯜꯗꯤ ꯌꯦꯡꯖꯗ꯭ꯔꯤ, ꯉꯁꯥꯏ ꯇꯤꯖꯔ, ꯑꯩꯈꯣꯏ ꯇ꯭ꯔꯦꯂꯔ ꯍꯥꯏꯇꯥꯔꯦ, ꯇ꯭ꯔꯦꯂꯔꯗꯨꯗꯅꯦꯕꯀꯣ꯫ ꯑꯗꯣ ꯏꯟꯈꯠꯂꯛꯄ ꯄꯥꯈꯪꯒꯤ ꯑꯣꯏꯔꯛꯄ ꯃꯇꯝ ꯍꯥꯏꯇꯥꯔꯦ, ꯁ꯭ꯀꯨꯜ ꯀꯣꯂꯦꯖ ꯀꯥꯈꯠꯂꯛꯄ ꯃꯇꯝꯒꯤꯅꯤ ꯑꯩꯈꯣꯏꯅ ꯎꯖꯕ ꯐꯪꯖꯔꯤꯁꯦ꯫ ꯑꯗꯣ ꯐꯤꯂꯝꯁꯤꯗ ꯉꯁꯥꯏ ꯅꯨꯡꯁꯤ ꯅꯨꯡꯉꯣꯜꯒꯤ ꯄꯥꯔꯠꯀꯗꯤ ꯌꯥꯎꯕ꯭ꯔꯥ? ꯔꯣꯃꯥꯟꯁꯀꯤ ꯑꯣꯏꯕ ꯋꯥꯈꯜ ꯐꯥꯎꯔꯛꯄ ꯌꯥꯝ ꯌꯥꯎꯕ꯭ꯔꯥ? ꯑꯗꯣ ꯐꯤꯂꯝꯁꯤꯗ ꯀꯅꯥꯅꯣ ꯌꯥꯝ ꯔꯣꯃꯥꯟꯁ ꯌꯥꯝ ꯇꯧꯔꯤꯁꯦ, ꯁꯤꯁꯨ ꯈꯤꯇꯪ ꯊꯝꯕꯤꯌꯨ꯫ ꯑꯗꯣ ꯑꯩ ꯊꯝꯖꯒꯦ꯫ ꯐꯤꯂꯝꯁꯤꯗ ꯔꯣꯃꯥꯟꯁꯀꯤ ꯁꯤꯟꯁꯦ ꯌꯥꯎꯋꯦ꯫ ꯌꯥꯎꯗꯕ ꯅꯠꯇꯦꯕ꯫ ꯑꯃꯇꯪ ꯌꯥꯎꯕ ꯍꯥꯏꯇꯥꯔꯦ꯫ ꯑꯍꯥꯟꯕꯗ ꯀꯣꯂꯦꯖ ꯁꯤꯟꯁꯤꯗ ꯑꯩꯈꯣꯏꯅ ꯑꯍꯥꯟꯕ ꯑꯩꯈꯣꯏ ꯑꯍꯨꯝ, ꯍꯦꯔꯣ ꯑꯍꯨꯝꯅ ꯍꯦꯔꯣꯅꯤ ꯑꯍꯨꯝꯁꯦ ꯉꯥꯎꯕꯒꯤ ꯃꯇꯦꯛ ꯑꯃ ꯌꯥꯎꯔꯦ꯫ ꯍꯦꯔꯣ ꯑꯍꯨꯝꯅ ꯍꯦꯔꯣꯏꯟ ꯑꯍꯨꯝ ꯉꯥꯎꯕ? ꯍꯥꯏ ꯀꯩꯁꯨ ꯈꯠꯅ ꯆꯩꯅꯕ ꯀꯟꯐ꯭ꯂꯤꯛ ꯊꯣꯛꯇꯦꯀꯣ? ꯀꯩꯝ ꯊꯣꯛꯇꯕꯤꯗ ꯑꯍꯥꯟꯕ ꯏꯟꯇ꯭ꯔꯣ ꯁꯤꯟ ꯍꯥꯏꯇꯥꯔꯦꯅꯦ꯫ ꯑꯗ ꯑꯃ ꯌꯥꯎꯔꯦ꯫ ꯑꯗꯨꯗꯨꯒ ꯑꯩꯈꯣꯏ ꯃꯥꯂꯦꯝꯒ ꯊꯥꯖꯅ ꯅꯨꯄꯤ ꯀꯩꯅꯣꯁꯦ, ꯖꯤꯅꯥꯁꯦ, ꯃꯥꯒ ꯔꯣꯃꯥꯟꯁ ꯇꯧꯕ ꯁꯤꯟ ꯑꯃ ꯍꯥꯞꯄꯦ ꯍꯥꯏꯇꯥꯔꯦ꯫ ꯑꯣꯀꯦ꯫ ꯍꯥꯏꯗꯤ ꯍꯧꯖꯤꯛꯀꯥꯟꯒꯤ ꯆꯠꯅꯔꯤꯕ ꯀꯩꯅꯣꯁꯤ ꯌꯥꯎꯗ ꯌꯥꯗꯕꯅꯤꯅ꯫ ꯀꯝꯄ꯭ꯂꯤꯃꯦꯟꯇꯔꯤ ꯑꯣꯏꯅ ꯍꯥꯞꯍꯧꯗ꯭ꯔꯒꯗꯤ ꯅꯣꯏꯗꯣ ꯔꯣꯃꯥꯟꯁ ꯁꯤꯟ ꯑꯝꯇ ꯌꯥꯎꯗꯦꯗ, ꯕꯤꯠ ꯂꯩꯇꯦꯗ ꯌꯦꯡꯕꯤꯗ꯭ꯔꯗꯤ ꯐꯤꯂꯝꯁꯦ ꯅꯠꯇ꯭ꯔꯅꯦ? ꯑꯃꯇꯪ ꯏꯟꯁꯔꯠ ꯇꯧꯋꯦ ꯍꯥꯏꯇꯥꯔꯦ ꯑꯗꯨꯃꯥꯏꯅ꯫ ꯑꯣꯀꯦ, ꯑꯣꯀꯦ꯫ ꯌꯥꯝ ꯅꯨꯡꯉꯥꯏ꯫ ꯑꯗꯣ ꯐꯤꯂꯝꯁꯤꯁꯨ ꯁꯣꯏꯗꯅ ꯃꯥꯏ ꯄꯥꯛꯀꯅꯤ ꯍꯥꯏꯅ ꯈꯜꯂꯦ꯫ ꯃꯌꯥꯝꯗꯣ ꯑꯝꯇꯪ ꯊꯝꯕꯤꯌꯣ꯫ ꯐꯤꯂꯝꯁꯦ ꯇꯥꯡ 25ꯗ ꯑꯩꯈꯣꯏ ꯁꯪꯒꯥꯕ ꯍꯥꯏꯇꯥꯔꯦ, ꯉꯁꯥꯏꯒꯤ ꯄ꯭ꯔꯤꯃꯤꯌꯔ ꯁꯣ ꯎꯠꯂꯒ ꯀꯔꯝ ꯀꯔꯝꯕ ꯃꯑꯣꯡꯗꯅꯣ ꯃꯌꯥꯝꯗ ꯌꯧꯍꯟꯕꯤꯒꯗꯧꯔꯤꯕꯁꯦ ꯍꯥꯏꯕꯒꯤ ꯃꯇꯥꯡꯗꯣ ꯈꯤꯇꯪ ꯊꯝꯕꯤꯌꯣ ꯃꯌꯥꯝ꯫ ꯂꯥꯛꯂꯤꯕ 25 ꯑꯥꯒꯁ ꯑꯁꯤꯗ ꯇꯥꯟꯊꯥ ꯄꯣꯂꯤꯁ ꯁꯤꯅꯦꯃꯥꯗ ꯑꯩꯈꯣꯏ ꯄ꯭ꯔꯤꯃꯤꯌꯔ ꯇꯧꯖꯔꯒꯅꯤ꯫ ꯄ꯭ꯔꯤꯃꯤꯌꯔꯁꯤꯗ ꯄꯨꯡ 1ꯗꯒꯤ ꯐꯥꯔꯁ ꯁꯣ, ꯍꯥꯏꯗꯤ ꯄ꯭ꯔꯤꯃꯤꯌꯔ ꯇꯧꯔꯅꯤ, ꯑꯗꯨꯗꯨꯒ ꯁꯦꯀꯦꯟ ꯁꯣꯅ ꯄꯨꯡ 5ꯗꯒꯤ ꯑꯣꯏꯗꯣꯏꯅꯤ꯫ ꯑꯗꯨ ꯐꯤꯂꯝꯁꯦ ꯑꯩꯈꯣꯏ ꯁꯤ ꯀꯩꯅꯣ ꯂꯣꯏꯔꯅꯤ, ꯁꯤꯒꯤ ꯄ꯭ꯔꯤꯃꯤꯌꯔꯁꯦ ꯂꯣꯏꯔ ꯃꯇꯨꯡꯗ ꯑꯩꯈꯣꯏꯒꯤ ꯑꯩꯅ ꯍꯧꯖꯤꯛ ꯍꯧꯖꯤꯛ ꯌꯥꯎꯖꯔꯤꯕ ꯁꯣꯁꯥꯏꯇꯤ ꯊꯤꯌꯦꯇꯔꯅ, ꯁꯤꯁꯤꯅ ꯑꯃꯨꯛ ꯃꯣꯏꯅ ꯑꯩꯈꯣꯏ ꯈꯟꯕꯤꯔꯒ ꯍꯥꯏꯇꯥꯔꯦ, ꯆꯦꯔꯤꯇꯤ ꯑꯃꯒ ꯑꯃꯨꯛ ꯇꯧꯕꯤ, ꯗꯦꯠ 31ꯗ꯫ ꯁꯤ 5 PM ꯍꯥꯏꯇꯥꯔꯦ꯫ ꯑꯁꯨꯃꯥꯏꯅ ꯑꯃ ꯇꯧꯔ ꯃꯇꯨꯡꯗ, ꯁꯤꯒꯤ ꯃꯇꯨꯡꯗ ꯑꯇꯩ ꯑꯇꯩ ꯍꯣꯜ ꯈꯔ ꯀꯥꯞꯄꯅꯤ, ꯑꯗ ꯍꯧꯖꯤꯛ ꯍꯧꯖꯤꯛ ꯆꯠꯂꯤꯕ ꯍꯣꯜ ꯈꯔ, ꯑꯗꯨꯒ ꯑꯇꯩꯗꯤ OTT ꯄ꯭ꯂꯦꯠꯐꯣꯝꯗ ꯑꯃꯨꯛ ꯑꯗꯨꯃꯥꯏꯅ ꯃꯌꯥꯝꯗ ꯎꯍꯟꯕ ꯐꯪꯅꯕ ꯃꯊꯪ ꯃꯊꯪ ꯑꯗꯨꯃꯥꯏꯅ ꯁꯤꯟꯖꯔꯛꯑꯅꯤ ꯍꯥꯏꯇꯥꯔꯦ꯫ ꯑꯣꯀꯦ꯫ ꯑꯩꯈꯣꯏꯒꯤ ꯐꯤꯜꯝ ꯑꯁꯤꯒꯤ ꯀꯦꯃꯦꯔꯥꯃꯦꯟ ꯑꯣꯏꯕꯤꯔꯤꯕ, ꯁꯤꯅꯦꯃꯥꯇꯣꯒ꯭ꯔꯥꯐꯔ ꯑꯣꯏꯕꯤꯔꯤꯕ ꯑꯣꯏꯅꯥꯝ ꯃꯣꯍꯦꯟꯗ ꯋꯥꯍꯪ ꯑꯃꯅꯤ ꯂꯥꯛꯆꯒꯦ꯫ ꯁꯤꯅꯦꯃꯥꯇꯣꯒ꯭ꯔꯥꯐꯔ ꯑꯣꯏꯕꯁꯤ ꯇꯁꯦꯡꯅ ꯌꯥꯝ ꯇꯣꯜꯂꯤ ꯍꯥꯏꯇꯥꯔꯦ꯫ ꯃꯃꯥꯡꯗ ꯑꯦꯛꯇꯔ ꯑꯣꯏꯈꯤꯕ ꯏꯇꯥꯎꯁꯤꯅ ꯈꯨꯗꯣꯝꯕꯤꯗꯨꯒꯤ ꯃꯇꯨꯡ ꯏꯟꯅ ꯆꯦꯜꯂꯛꯀꯗꯣꯏꯅꯦꯕꯀꯣ꯫ ꯍꯣꯏ꯫ ꯇꯨꯡꯗ ꯗꯤꯔꯦꯛꯇꯔꯁꯤꯅ ꯁꯥꯇꯤꯟ ꯑꯃ ꯇꯨꯞꯄꯒ ꯑꯁꯤ ꯇꯧ, ꯑꯁꯤ ꯇꯧ ꯄ꯭ꯔꯣꯝ ꯇꯧꯔꯛꯄꯗꯨꯒꯤ ꯅꯨꯡꯉꯥꯏꯕꯁꯨ ꯑꯗꯨꯝ ꯂꯩ꯫ ꯑꯗꯣ ꯐꯤꯜꯝꯁꯦ ꯅꯝꯕ ꯃꯇꯝꯗꯗꯤ ꯑꯗꯨꯒꯤ ꯅꯨꯡꯉꯥꯏꯕꯁꯦ ꯀꯥ ꯍꯦꯟꯅ ꯂꯩꯔꯝꯗꯧ ꯃꯥꯟꯗꯦ꯫ ꯍꯥꯏꯗꯤ ꯑꯦꯛꯇꯔꯁꯤꯅ ꯁꯤꯟꯗ ꯂꯩꯈ꯭ꯔꯒꯗꯤ ꯑꯩ ꯏꯇꯣꯝꯇꯅ ꯃꯥꯒꯤ ꯏꯪꯒꯤꯠꯇꯣ ꯌꯦꯡꯉꯒ ꯅꯝꯃꯛꯀꯗꯣꯏꯅꯤꯅ꯫ ꯃꯥꯅꯦ꯫ ꯑꯗꯨꯒꯤ ꯈꯨꯗꯣꯡꯆꯥꯗꯕꯁꯤꯡꯗꯣ ꯃꯌꯥꯝꯗꯣ ꯑꯝꯇꯪ ꯁꯤꯌꯔ ꯇꯧꯕꯤꯌꯨ꯫ ꯀꯃꯥꯏ ꯀꯃꯥꯏ ꯂꯦꯟꯅꯈꯤ ꯐꯤꯜꯝꯁꯦ, ꯀꯃꯥꯏ ꯀꯃꯥꯏ ꯅꯝꯈꯤ, ꯑꯋꯥ ꯅꯨꯡꯉꯥꯏ ꯈꯤꯇꯪ ꯁꯤꯌꯔ ꯇꯧꯕꯤꯌꯨ꯫ ꯑꯋꯥꯕꯁꯨ ꯃꯌꯥꯝ ꯑꯃ ꯊꯦꯡꯅꯔꯛꯑꯦ ꯐꯤꯂꯝꯁꯦ ꯅꯝꯕ ꯃꯇꯝꯗ꯫ ꯍꯥꯏꯗꯤ ꯀꯦꯃꯦꯔꯥꯃꯦꯟꯁꯦ ꯑꯍꯥꯟꯕꯗꯗꯤ ꯑꯅꯤ ꯁꯨꯔꯛꯇꯦꯕ꯫ ꯏꯊꯟꯗ ꯇꯧꯔꯝꯃꯦ꯫ ꯑꯦꯁꯤꯁꯇꯦꯟ ꯀꯦꯃꯦꯔꯥꯃꯦꯟꯒ ꯌꯥꯎꯗꯦꯕ? ꯌꯥꯎꯗ꯭ꯔꯤꯕ꯫ ꯍꯧꯖꯤꯛꯄꯨꯗꯤ ꯑꯃ ꯀꯣꯟꯅ ꯊꯦꯡꯅꯔꯛꯑꯦ꯫ ꯑꯗꯩ ꯑꯍꯥꯟꯕꯗꯗꯤ ꯔꯤꯐ꯭ꯂꯦꯛꯇꯔ ꯄꯥꯏꯕꯁꯦ ꯑꯃꯨꯛ ꯃꯩꯁꯦ ꯆꯥꯟꯅꯅꯕ ꯑꯃꯨꯛ ꯑꯩꯅ ꯑꯃꯨꯛ ꯁꯦꯝꯃꯝꯃꯒ ꯑꯃꯨꯛ ꯂꯥꯏꯠꯁꯨ ꯄꯥꯏꯕ, ꯀꯦꯃꯦꯔꯥꯁꯨ ꯄꯥꯏꯕ꯫ ꯂꯥꯏꯠꯁꯨ ꯑꯃꯨꯛ ꯁꯦꯝꯃꯝꯒꯗꯣꯏꯅꯦ, ꯑꯗꯒꯤ ꯑꯃꯨꯛ ꯀꯦꯃꯦꯔꯥꯁꯦ ꯑꯃꯨꯛ ꯀꯥꯞꯅꯅꯕ ꯑꯃꯨꯛ ꯍꯣꯠꯅꯔꯛꯀꯗꯣꯏꯕ꯫ ꯑꯗꯩ ꯗꯥꯏꯔꯦꯛꯇꯔꯅ ꯁꯤꯒꯤ ꯃꯇꯥꯡꯁꯦ ꯁꯤ ꯇꯧꯔꯛꯀꯗꯧꯅꯤ ꯍꯥꯏꯕꯁꯦ ꯑꯃꯨꯛ ꯂꯧꯕ꯫ ꯍꯣꯏ꯫ ꯁꯤ ꯑꯋꯥꯕꯁꯦ ꯃꯌꯥꯝ ꯑꯃꯁꯨ ꯊꯦꯡꯅꯔꯛꯑꯦ꯫ ꯑꯗꯨꯗꯤ ꯂꯥꯏꯠ, ꯀꯦꯃꯦꯔꯥ, ꯑꯦꯛꯁꯟ ꯀꯥꯏꯗꯨꯗꯤ ꯀꯅꯥꯅ ꯂꯥꯎꯔꯦ? ꯁꯨꯡꯂꯥꯎ ꯂꯥꯎꯗꯦ? ꯑꯗꯨꯝ ꯑꯩꯅ ꯂꯥꯎꯕꯁꯨ ꯌꯥꯎꯋꯦ, ꯑꯗꯒꯤ ꯏꯇꯥꯎ ꯕꯣꯟꯁꯟꯅ ꯑꯗꯨꯝ ꯇꯧꯕꯁꯨ ꯌꯥꯎꯋꯦ꯫ ꯑꯗꯣ ꯃꯔꯛꯇ꯫ ꯐꯔꯦꯅꯦ, ꯏꯁꯥꯅ ꯂꯥꯎꯈꯤꯕ ꯍꯥꯏꯇꯥꯔꯦꯀꯣ꯫ ꯉꯁꯥꯏꯒꯤ ꯐꯤꯜꯝꯁꯤꯗ ꯑꯦꯛꯇꯔ ꯑꯣꯏꯅꯗꯤ ꯂꯥꯛꯇ꯭ꯔꯕꯅꯤꯅ ꯏꯁꯥꯅ ꯂꯥꯎꯈꯤꯕ ꯃꯤꯀꯨꯞꯇꯣ, ꯂꯥꯏꯠ ꯌꯥꯔꯕꯣ, ꯀꯦꯃꯦꯔꯥ ꯌꯥꯔꯕꯣ, ꯌꯥꯔꯦ, ꯑꯦꯛꯁꯟ ꯀꯥꯏꯅ ꯇꯧꯕ ꯑꯗꯨꯒꯤ ꯃꯇꯦꯛꯇꯣ ꯑꯝꯇꯪ ꯅꯤꯡꯁꯤꯡꯕꯤꯔꯒ, ꯁꯤꯟ ꯑꯃ ꯅꯤꯡꯁꯤꯡꯕꯤꯔꯒ, ꯏꯁꯥꯅ ꯂꯥꯎꯈꯤꯕꯗꯣ ꯁꯨꯃꯥꯏꯅ ꯂꯥꯎꯈꯤ ꯍꯥꯏꯕꯗꯣ ꯑꯝꯇꯪ ꯅꯤꯡꯁꯤꯡꯕꯤꯔꯒ ꯃꯌꯥꯝꯗꯣ ꯎꯠꯄꯤꯔꯒꯗꯤ ꯌꯥꯝ ꯅꯨꯡꯉꯥꯏꯗꯧ ꯃꯥꯜꯂꯦ꯫ ꯑꯗꯨ ꯆꯞ ꯃꯥꯟꯅꯕ ꯇꯦꯛꯅꯤꯀꯦꯜ ꯇꯥꯔꯝ ꯃꯌꯥꯝꯗꯣ, ꯁꯤꯟ 1, ꯇꯦꯛ 1, ꯇꯦꯛ 2, ꯇꯦꯛ 3 ꯇꯧꯕꯗꯣ, ꯑꯗꯨ ꯃꯌꯥꯝꯗꯣ ꯑꯦꯅꯤ ꯑꯣꯐ the ꯇꯦꯛ ꯍꯥꯏꯇꯥꯔꯦ, ꯂꯥꯎꯕꯤꯔꯛꯑꯣ꯫ ꯑꯗꯨꯝ ꯔꯦꯟꯗꯝꯗ ꯋꯥꯈꯜꯗ ꯂꯥꯛꯈꯤꯕ ꯑꯦꯅꯤ ꯑꯃꯇ ꯂꯥꯎꯕꯤꯔꯛꯑꯣ꯫ PB Khuman film production, action! ꯌꯥꯔꯦ꯫ ꯑꯗꯨꯅꯤꯗꯅ, ꯌꯥꯝ ꯅꯨꯡꯉꯥꯏ꯫ ꯑꯩꯈꯣꯏꯒꯤ ꯁꯤꯅꯦꯃꯥꯇꯣꯒ꯭ꯔꯥꯐꯔꯁꯨ ꯑꯩꯈꯣꯏ ꯎꯅꯖꯕꯒꯤ ꯇꯥꯟꯖꯥꯁꯨ ꯐꯪꯉꯦ꯫ ꯑꯗꯨꯒ ꯃꯈꯣꯏꯁꯤꯡꯁꯤꯒꯤ ꯃꯅꯨꯡꯗ ꯑꯩꯅ ꯍꯪꯖꯅꯤꯡꯉꯤꯁꯦ, ꯃꯣꯍꯦꯟꯗ, ꯃꯈꯣꯏ ꯃꯔꯤꯁꯤꯒꯤ ꯃꯅꯨꯡꯗ ꯈ꯭ꯋꯥꯏꯗꯒꯤ ꯑꯩꯈꯣꯏꯒꯤ ꯁꯣꯏꯒꯟꯗꯕ ꯍꯥꯏꯇꯥꯔꯦ, ꯑꯦꯛꯇꯔꯗꯁꯨ ꯌꯥꯝ ꯁꯣꯏꯒꯟꯕ ꯌꯥꯝ ꯂꯩꯗꯅ, ꯇꯦꯛ 1, ꯇꯦꯛ 2, ꯇꯦꯛ 3, ꯇꯦꯛ 5 ꯐꯥꯎ ꯌꯧꯔꯐꯥꯎ ꯌꯥꯝ ꯁꯣꯏꯒꯟꯕ, ꯑꯗꯨꯒ ꯌꯥꯗ꯭ꯔꯒꯁꯨ ꯌꯥꯔꯅꯤ ꯀꯥꯏꯅ ꯅꯝꯁꯤꯟꯈꯤꯕ ꯑꯦꯛꯇꯔꯁꯦ ꯀꯔꯝꯕ ꯑꯣꯏ ꯃꯔꯤꯁꯤ ꯃꯅꯨꯡꯗ? ꯈꯔ ꯋꯥꯕ, ꯌꯥꯝ ꯁꯣꯏꯒꯟꯕ ꯍꯥꯏꯇꯥꯔꯦ, ꯀꯅꯥ ꯑꯣꯏ? ꯕꯦꯠꯀꯤ ꯔꯣꯜ ꯂꯧꯔꯤꯕ, ꯍꯥꯏꯗꯤ ꯈꯥꯕ ꯍꯥꯏꯇꯥꯔꯦ꯫ ꯃꯥꯁꯦ ꯐꯨꯅꯕꯒꯤ ꯁꯤꯟꯗ꯫ ꯑꯣꯀꯦ꯫ ꯍꯦꯛ ꯇꯧꯕ ꯃꯇꯝꯗ ꯑꯩꯈꯣꯏ ꯗꯥꯏꯂꯣꯛ ꯉꯥꯡꯕꯒꯨꯝꯕ, ꯑꯗꯨꯒꯨꯝꯕꯗ ꯑꯌꯥꯝꯕ ꯁꯣꯏꯒꯜꯂꯦ꯫ ꯁꯣꯏꯒꯟꯕꯁꯦ꯫ ꯑꯣꯀꯦ, ꯑꯗꯨꯒ ꯈ꯭ꯋꯥꯏꯗꯒꯤ ꯐꯔꯦꯅꯦ, ꯕꯦꯠ ꯁꯥꯕꯁꯤꯅ ꯈꯔ ꯁꯣꯏꯒꯜꯂꯦ ꯍꯥꯏꯔꯒꯁꯨ ꯑꯍꯨꯝ ꯂꯦꯝꯍꯧꯔꯤꯗꯅ, ꯍꯧꯖꯤꯛ ꯑꯍꯨꯝꯁꯦ ꯏꯂꯤꯃꯤꯅꯦꯠ ꯑꯝꯇꯪ ꯇꯧꯁꯦꯕ꯫ ꯈ꯭ꯋꯥꯏꯗꯒꯤ ꯑꯩꯈꯣꯏꯒꯤ ꯀꯩ ꯍꯥꯏꯅꯤ, ꯁ꯭ꯀ꯭ꯔꯤꯞꯁꯦ ꯗꯛ ꯍꯦꯛ ꯂꯥꯎꯕꯒ ꯄꯛ ꯄꯛ ꯇꯥꯕꯁꯤ ꯀꯅꯥ ꯑꯣꯏ ꯃꯣꯏ ꯑꯍꯨꯝꯁꯤ ꯃꯅꯨꯡꯗ ꯑꯝꯇꯪ ꯍꯥꯏꯕꯤꯌꯨ꯫ ꯑꯃ ꯈꯜꯂꯨꯔ ꯍꯣꯔꯦꯟ ꯐꯨꯔꯛꯀꯅꯤ꯫ ꯑꯩ ꯁꯣꯏꯒꯟꯗꯕꯗꯣ, ꯁꯣꯏꯒꯟꯗꯕ ꯍꯥꯏ ꯁꯣꯏꯒꯟꯗꯕꯅꯤꯗꯅ꯫ ꯑꯗꯨꯝ ꯁꯤꯗꯤ, ꯍꯥꯏꯗꯤ ꯑꯩꯗꯤ ꯐꯤꯜꯗ ꯂꯥꯛꯄ ꯅꯠꯇꯦ, ꯅꯈꯣꯏꯅ ꯐꯤꯜꯗ ꯂꯩꯕꯅꯤ꯫ ꯃꯥꯅ ꯈ꯭ꯋꯥꯏ ꯁꯣꯏꯒꯟꯗꯦ, ꯃꯥꯅ ꯈ꯭ꯋꯥꯏ ꯗꯤꯁꯤꯄ꯭ꯂꯤꯟ ꯂꯩ, ꯑꯗꯨꯒ ꯐꯤꯜꯝꯁꯤꯗ ꯂꯣꯡ ꯖꯔꯅꯤ ꯃꯍꯥꯛꯀ ꯆꯠꯃꯤꯟꯅꯕꯗꯗꯤ ꯁꯣꯏꯗꯅ ꯑꯣꯏꯅꯤ ꯈꯟꯖꯕ, ꯁꯨꯡꯁꯣꯏ ꯁꯣꯏꯗꯕ, ꯌꯥꯝ ꯁꯦꯔꯤꯌꯁ ꯑꯣꯏꯖꯕ ꯊꯕꯛꯁꯤꯗ ꯀꯅꯥ ꯑꯣꯏꯒꯦ ꯍꯥꯏꯕꯅꯤꯗ꯫ ꯍꯥꯏꯔꯒꯦ꯫ ꯕꯣꯟꯁꯟꯅ ꯑꯣꯏ ꯇꯥꯕꯅꯤꯅꯦ꯫ ꯃꯥꯗꯤ ꯀꯥꯏꯗ ꯏꯗꯤꯇꯤꯡꯁꯨ ꯄꯥꯏ, VFXꯁꯨ ꯄꯥꯏ, ꯍꯥ, ꯗꯤꯔꯦꯛꯁꯟꯁꯨ ꯄꯥꯏ꯫ ꯃꯥꯅ ꯁꯦꯔꯤꯌꯁ ꯑꯣꯏꯔꯛꯇ꯭ꯔꯗꯤ ꯐꯤꯜꯝꯁꯦ ꯀꯩꯁꯨꯁꯨ ꯃꯥꯏ ꯄꯥꯛꯄ ꯉꯝꯃꯣꯏ, ꯅꯠꯇ꯭ꯔꯥ? ꯌꯥꯝ ꯅꯨꯡꯉꯥꯏ, ꯕꯣꯟꯁꯟꯅꯁꯨ ꯐꯤꯜꯝꯁꯤꯗ ꯊꯋꯥꯏ ꯍꯛꯆꯥꯡ ꯌꯥꯎꯅ ꯍꯣꯠꯅꯕꯤꯕꯗꯒꯤ ꯐꯤꯜꯝꯁꯤꯁꯨ ꯃꯥꯏ ꯄꯥꯛꯄꯒꯤ ꯂꯝꯕꯤꯗꯅꯤ ꯍꯧꯖꯤꯛ ꯆꯪꯁꯤꯜꯂꯛꯂꯤꯕꯁꯦ꯫ ꯂꯥꯛꯂꯤꯕ ꯇꯥꯡ 25ꯁꯤꯗ ꯇꯥꯟꯊꯥ ꯄꯣꯂꯤꯁꯇ ꯃꯌꯥꯝꯗ ꯑꯩꯈꯣꯏ ꯄ꯭ꯔꯤꯃꯤꯌꯔ ꯁꯣ ꯎꯠꯀꯗꯧꯔꯤꯕꯁꯤꯗ ꯃꯌꯥꯝꯁꯨ ꯑꯩꯈꯣꯏꯒꯤ ꯐꯤꯜꯝ ꯑꯁꯤꯕꯨ ꯅꯨꯡꯁꯤꯕꯤꯕ ꯃꯌꯥꯝꯅ ꯐꯤꯜꯝꯒꯤ ꯇꯤꯀꯦꯠ ꯑꯃꯃꯝꯇꯪ ꯀꯛꯄꯤꯔꯒ ꯐꯤꯜꯝ ꯑꯁꯤꯕꯨ ꯊꯋꯥꯏ ꯍꯥꯞꯄꯤꯌꯨ, ꯄ꯭ꯔꯣꯃꯣꯠ ꯇꯧꯕꯤꯌꯨ ꯍꯥꯏꯕ ꯋꯥꯐꯝ ꯑꯁꯤ ꯁꯤꯡꯖꯃꯩ 360ꯒꯤ ꯃꯥꯏꯀꯩꯗꯒꯤ ꯊꯝꯖꯕꯒ ꯂꯣꯏꯅꯅ ꯉꯁꯤꯒꯤ ꯑꯣꯏꯅꯗꯤ ꯄ꯭ꯔꯣꯒ꯭ꯔꯥꯝ ꯁꯦꯁꯟ ꯑꯁꯤ ꯃꯇꯥꯡ ꯑꯁꯤꯗ ꯇꯦꯟꯁꯤꯟꯖꯔꯤ꯫ ꯃꯌꯥꯝꯕꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫ ꯈꯨꯔꯨꯝꯖꯔꯤ꯫